ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯉꯁꯤꯒꯤ ꯑꯣꯏꯕ ꯃꯔꯨꯑꯣꯏꯕ ꯄꯥꯎꯁꯤꯡ꯫ ꯆꯤꯐ ꯃꯤꯅꯤꯁꯇꯔ ꯈꯦꯝꯆꯥꯟꯅ ꯃꯍꯥꯛꯀꯤ ꯗꯤꯄꯨꯇꯤ CM ꯑꯅꯤꯒ ꯂꯣꯏꯅꯅ ꯑꯃꯤꯠ ꯁꯥꯍꯒ ꯎꯅꯈ꯭ꯔꯦ꯫ ꯆꯤꯐ ꯃꯤꯅꯤꯁꯇꯔ ꯉꯁꯤ ꯍꯜꯂꯛꯂꯕ ꯌꯥꯏ꯫ ꯅꯤꯅꯤ ꯍꯨꯝꯅꯤꯒꯤ ꯃꯅꯨꯡꯗ ꯃꯤꯅꯤꯁꯇꯔꯁꯤꯡ ꯍꯥꯞꯆꯤꯟꯗꯨꯅ ꯂꯩꯉꯥꯛ ꯆꯥꯎꯊꯣꯛꯍꯜꯂꯒꯅꯤ ꯊꯥꯖꯅꯔꯤ꯫ ꯏꯝꯐꯥꯜ ꯑꯦꯌꯥꯔꯄꯣꯔꯠꯇꯒꯤ ꯂꯥꯌꯦꯡꯕ ꯆꯠꯈꯤꯕ MLA ꯕꯥꯜꯇꯦꯒꯤ ꯍꯛꯆꯥꯡ ꯃꯤꯖꯣꯔꯥꯝꯗ ꯄꯨꯔꯛꯈ꯭ꯔꯦ꯫ ꯉꯁꯤ ꯅꯨꯃꯤꯗꯥꯡ ꯑꯊꯦꯡꯕꯗ ꯆꯨꯔꯆꯥꯟꯄꯨꯔ ꯌꯧꯔꯛꯀꯅꯤ꯫ ꯃꯅꯤꯄꯨꯔ ꯂꯩꯉꯥꯛꯅ ꯃꯤꯇꯣꯞ ꯈꯟꯗꯣꯛꯇ꯭ꯔꯤꯉꯩꯗ ꯃꯤꯀꯣꯛ ꯊꯤꯕ ꯌꯥꯔꯣꯏ ꯍꯥꯏꯕꯒꯤ ꯋꯥꯔꯦꯞ ꯂꯧꯗꯨꯅ ꯁꯦꯟꯇꯔꯗ ꯇꯛꯁꯤꯟꯒꯗꯕꯅꯤ꯫ ECIꯅ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯄꯨꯝꯅꯃꯛꯀꯤ ꯏꯂꯦꯛꯁꯟ ꯀꯃꯤꯁꯅꯔꯁꯤꯡꯒ ꯅꯦꯁꯅꯦꯜ ꯔꯥꯎꯟ ꯇꯦꯕꯜ ꯀꯟꯐꯔꯦꯟꯁ ꯄꯥꯡꯊꯣꯛꯀꯗꯧꯔꯤ꯫ ꯂꯣꯏꯅꯅ ꯉꯁꯤꯗꯒꯤ ꯃꯍꯩꯔꯣꯏ 36,725ꯅ ꯁꯔꯨꯛ ꯌꯥꯗꯨꯅ ꯀ꯭ꯂꯥꯁ 10ꯒꯤ ꯑꯦꯛꯖꯥꯝ ꯍꯧꯔꯒꯅꯤ꯫ ꯑꯔꯥꯟꯕ ꯄꯥꯝꯕꯩ ꯁꯤꯖꯤꯟꯅꯕꯗ ꯆꯦꯟꯅꯕꯁꯤꯡ ꯆꯍꯤ 10 ꯖꯦꯜꯗ ꯊꯝꯒꯅꯤ ꯑꯃꯁꯨꯡ ꯂꯨꯄꯥ ꯀ꯭ꯔꯣꯔ 1ꯒꯤ ꯁꯦꯟꯐꯝ ꯐꯥꯏꯟ ꯑꯣꯏꯅ ꯊꯤꯍꯟꯒꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯆꯤꯐ ꯃꯤꯅꯤꯁꯇꯔ ꯉꯁꯤ ꯍꯜꯂꯛꯂꯕ ꯌꯥꯏ꯫ ꯅꯤꯅꯤ ꯍꯨꯝꯅꯤꯒꯤ ꯃꯅꯨꯡꯗ ꯃꯤꯅꯤꯁꯇꯔꯁꯤꯡ ꯍꯥꯞꯆꯤꯟꯗꯨꯅ ꯂꯩꯉꯥꯛ ꯆꯥꯎꯊꯣꯛꯍꯜꯂꯒꯅꯤ ꯊꯥꯖꯅꯔꯤ꯫ ꯍꯣꯝ ꯃꯤꯅꯤꯁꯇꯔ ꯑꯃꯤꯠ ꯁꯥꯍꯅ IDPꯁꯤꯡꯕꯨ ꯃꯌꯨꯝꯗ ꯍꯟꯖꯤꯜꯍꯟꯕꯒꯤ ꯊꯕꯛ ꯈ꯭ꯋꯥꯏꯗꯒꯤ ꯃꯔꯨꯑꯣꯏꯅ ꯄꯥꯏꯈꯠꯅꯕ ꯈꯪꯍꯜꯂꯛꯈꯤꯕꯒ ꯂꯣꯏꯅꯅ ꯊꯕꯛ ꯑꯁꯤꯗ ꯄꯥꯡꯕ ꯌꯥꯕ ꯃꯇꯦꯡ ꯄꯥꯡꯒꯅꯤ ꯍꯥꯏꯕꯒꯤ ꯊꯥꯖꯕꯁꯨ ꯄꯤꯔꯛꯈ꯭ꯔꯦ꯫ ꯊꯥ ꯑꯁꯤꯒꯤ 4ꯒꯤ ꯅꯨꯃꯤꯗꯥꯡꯋꯥꯏꯔꯝꯗ ꯌꯨꯝꯅꯥꯝ ꯈꯦꯝꯆꯥꯟꯕꯨ ꯃꯅꯤꯄꯨꯔꯒꯤ ꯑꯅꯧꯕ ꯂꯩꯉꯥꯛꯀꯤ ꯆꯤꯐ ꯃꯤꯅꯤꯁꯇꯔ ꯑꯣꯏꯅ ꯋꯥꯁꯛ ꯂꯧꯕꯒ ꯂꯣꯏꯅꯅ ꯃꯍꯥꯛꯀꯤ ꯗꯤꯄꯨꯇꯤ ꯆꯤꯐ ꯃꯤꯅꯤꯁꯇꯔꯁꯤꯡ ꯑꯣꯏꯅ ꯅꯦꯝꯆꯥ ꯀꯤꯞꯒꯦꯟ ꯑꯃꯁꯨꯡ ꯂꯣꯁꯤ ꯗꯤꯈꯣꯒ ꯂꯣꯏꯅꯅ ꯒꯣꯕꯤꯟꯗꯥꯁ ꯀꯣꯟꯊꯧꯖꯝ ꯑꯃꯁꯨꯡ KH ꯂꯣꯀꯦꯟꯕꯨꯅ ꯃꯤꯅꯤꯁꯇꯔꯁꯤꯡꯒꯤ ꯑꯣꯏꯅ ꯋꯥꯁꯛ ꯂꯧꯈ꯭ꯔꯕ ꯃꯇꯨꯡ, ꯉꯁꯤ ꯅꯨꯃꯤꯠ 19ꯅꯤ ꯁꯨꯔꯛꯄꯗ ꯑꯍꯥꯟꯕ ꯑꯣꯏꯅ ꯆꯤꯐ ꯃꯤꯅꯤꯁꯇꯔ ꯑꯃꯁꯨꯡ ꯗꯤꯄꯨꯇꯤ ꯆꯤꯐ ꯃꯤꯅꯤꯁꯇꯔ ꯑꯅꯤꯅ ꯍꯣꯝ ꯃꯤꯅꯤꯁꯇꯔ ꯑꯃꯤꯠ ꯁꯥꯍꯒ ꯎꯅꯈ꯭ꯔꯦ꯫ ꯆꯤꯐ ꯃꯤꯅꯤꯁꯇꯔꯅ ꯂꯨꯆꯤꯡꯗꯨꯅ ꯉꯁꯤ ꯅꯨꯡꯊꯤꯜ ꯗꯤꯜꯂꯤꯗ ꯂꯩꯕ ꯍꯣꯝ ꯃꯤꯅꯤꯁꯇꯔꯒꯤ ꯌꯨꯝꯗ ꯎꯅꯈꯤꯕꯅꯤ ꯍꯥꯏꯔꯤ꯫ ꯆꯤꯐ ꯃꯤꯅꯤꯁꯇꯔ ꯑꯃꯁꯨꯡ ꯗꯤꯄꯨꯇꯤ ꯆꯤꯐ ꯃꯤꯅꯤꯁꯇꯔ ꯑꯅꯤꯅ ꯍꯣꯝ ꯃꯤꯅꯤꯁꯇꯔꯒ ꯎꯅꯔꯗꯨꯅ BJPꯅ ꯂꯨꯆꯤꯡꯂꯛꯂꯤꯕ ꯑꯅꯧꯕ ꯂꯩꯉꯥꯛ ꯑꯁꯤꯅ ꯃꯅꯤꯄꯨꯔꯒꯤ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯂꯩꯔꯤꯕ ꯌꯥꯅꯗꯕꯁꯤꯡ ꯂꯧꯊꯣꯛꯇꯨꯅ ꯃꯍꯧꯁꯥꯒꯤ ꯅꯨꯡꯁꯤ ꯆꯥꯟꯅꯕ ꯐꯤꯕꯝ ꯄꯨꯔꯛꯅꯕ ꯀꯔꯤ ꯀꯔꯝꯕ ꯊꯕꯛꯁꯤꯡ ꯂꯧꯈꯠꯀꯗꯒꯦ ꯍꯥꯏꯕꯒꯤ ꯃꯇꯥꯡꯗ ꯈꯟꯅꯈꯤ ꯍꯥꯏꯔꯤ꯫ ꯍꯣꯝ ꯃꯤꯅꯤꯁꯇꯔ ꯑꯃꯤꯠ ꯁꯥꯍꯒꯤ ꯃꯥꯏꯀꯩꯗꯒꯤ ꯃꯅꯤꯄꯨꯔꯒꯤ ꯂꯨꯆꯤꯡꯕ ꯑꯍꯨꯝꯗ ꯁ꯭ꯇꯦꯠ ꯑꯁꯤꯗ ꯏꯪ ꯇꯞꯄ ꯃꯍꯧꯁꯥꯒꯤ ꯐꯤꯕꯝ ꯄꯨꯔꯛꯅꯕꯒꯤꯗꯃꯛ ꯃꯊꯧ ꯇꯥꯕ ꯊꯕꯛꯁꯤꯡ ꯂꯧꯈꯠꯂꯛꯄꯗ ꯌꯨꯅꯤꯌꯟ ꯂꯩꯉꯥꯛꯀꯤ ꯃꯥꯏꯀꯩꯗꯒꯤ ꯄꯥꯡꯕ ꯌꯥꯕ ꯃꯇꯦꯡ ꯄꯨꯝꯅꯃꯛ ꯄꯥꯡꯒꯅꯤ ꯍꯥꯏꯕꯒꯤ ꯊꯥꯖꯕ ꯄꯤꯔꯛꯈ꯭ꯔꯦ ꯍꯥꯏꯔꯤ꯫ ꯂꯣꯏꯅꯅ ꯍꯣꯝ ꯃꯤꯅꯤꯁꯇꯔ ꯑꯃꯤꯠ ꯁꯥꯍꯅ ꯆꯤꯐ ꯃꯤꯅꯤꯁꯇꯔ Y ꯈꯦꯝꯆꯥꯟꯗ ꯃꯅꯤꯄꯨꯔꯒꯤ ꯆꯥꯎꯈꯠ ꯊꯧꯔꯥꯡꯒꯤ ꯊꯕꯛꯁꯤꯡ ꯄꯥꯏꯈꯠꯂꯛꯄꯗ ꯃꯊꯧ ꯇꯥꯕ ꯃꯇꯦꯡꯁꯤꯡ ꯌꯨꯅꯤꯌꯟ ꯂꯩꯉꯥꯛꯅ ꯄꯥꯡꯒꯅꯤ ꯍꯥꯏꯕꯒꯤ ꯊꯥꯖꯕꯁꯨ ꯄꯤꯔꯛꯈ꯭ꯔꯦ ꯍꯥꯏꯔꯤ꯫ ꯆꯤꯐ ꯃꯤꯅꯤꯁꯇꯔꯅ ꯂꯨꯆꯤꯡꯕ ꯃꯅꯤꯄꯨꯔ ꯂꯩꯉꯥꯛꯀꯤ ꯃꯤꯍꯨꯠꯁꯤꯡꯗ ꯔꯤꯂꯤꯐ ꯀꯦꯝꯞꯇ ꯆꯪꯖꯐꯝ ꯂꯧꯔꯛꯂꯤꯕ IDPꯁꯤꯡꯕꯨ ꯃꯁꯥꯒꯤ ꯃꯌꯨꯝꯗ ꯍꯟꯖꯤꯟꯅꯕꯒꯤ ꯊꯕꯛ ꯈ꯭ꯋꯥꯏꯗꯒꯤ ꯃꯔꯨꯑꯣꯏꯅ ꯂꯧꯗꯨꯅ ꯄꯥꯡꯊꯣꯛꯅꯕ ꯄꯥꯎꯇꯥꯛ ꯄꯤꯔꯛꯈꯤꯕꯒ ꯂꯣꯏꯅꯅ ꯍꯤꯔꯝ ꯑꯁꯤꯗꯁꯨ ꯌꯨꯅꯤꯌꯟ ꯂꯩꯉꯥꯛꯀꯤ ꯃꯥꯏꯀꯩꯗꯒꯤ ꯄꯥꯡꯕ ꯌꯥꯕ ꯃꯇꯦꯡ ꯄꯥꯡꯒꯅꯤ ꯍꯥꯏꯕꯒꯤ ꯊꯥꯖꯕ ꯄꯤꯔꯛꯈ꯭ꯔꯦ ꯍꯥꯏꯔꯤ꯫ ꯄꯟꯕ ꯌꯥꯕꯗꯤ ꯆꯤꯐ ꯃꯤꯅꯤꯁꯇꯔ Y Khemchand ꯉꯔꯥꯡ ꯅꯨꯡꯊꯤꯜ ꯄꯨꯡ 3ꯔꯣꯝ ꯇꯥꯔꯛꯄꯗ ꯗꯤꯜꯂꯤꯒꯤꯗꯃꯛ ꯏꯝꯐꯥꯜ ꯊꯥꯗꯣꯛꯈꯤꯕꯅꯤ꯫ ꯃꯍꯥꯛ ꯈꯛꯇ ꯅꯠꯇꯅ BJPꯒꯤ MLA ꯑꯅꯤꯁꯨ ꯗꯤꯜꯂꯤꯗ ꯆꯠꯈꯤꯕꯅꯤ꯫ ꯆꯤꯐ ꯃꯤꯅꯤꯁꯇꯔꯒꯤ ꯈꯣꯡꯆꯠ ꯑꯁꯤ ꯑꯅꯧꯕ ꯂꯩꯉꯥꯛꯀꯤ ꯑꯋꯥꯠꯄ ꯃꯤꯅꯤꯁꯇꯔꯁꯤꯡ ꯍꯥꯞꯆꯤꯟꯕꯒꯤ ꯋꯥꯁꯛ ꯂꯧꯅꯕ ꯊꯧꯔꯥꯡ ꯃꯅꯤꯄꯨꯔꯒꯤ ꯂꯣꯛ ꯚꯕꯟꯗ ꯃꯥꯟꯗꯞ ꯐꯥꯎꯕ ꯈꯟꯒꯠꯇꯨꯅ ꯂꯧꯈꯠꯂꯛꯄ ꯊꯕꯛꯁꯤꯡꯒ ꯏꯔꯣꯏꯅꯅ ꯃꯤꯅꯤꯁꯇꯔꯁꯤꯡꯅ ꯄꯨꯒꯗꯕ ꯄꯣꯔꯠꯐꯣꯂꯤꯑꯣꯁꯤꯡ ꯌꯦꯟꯊꯣꯛꯄꯒꯤ ꯋꯥꯐꯝꯁꯨ ꯂꯩꯈꯥꯏ ꯇꯥꯔꯨꯅꯕ ꯆꯠꯈꯤꯕꯅꯤ꯫ ꯈ꯭ꯋꯥꯏꯗꯒꯤ ꯃꯔꯨꯑꯣꯏꯅ ꯋꯥꯠꯍꯧꯔꯤꯕ ꯑꯅꯧꯕ ꯂꯩꯉꯥꯛ ꯑꯁꯤꯒꯤ ꯃꯤꯅꯤꯁꯇꯔꯤꯌꯦꯜ ꯕꯥꯔꯇ ꯆꯨꯡꯁꯤꯟꯅꯗꯨꯅ ꯑꯃꯗꯤ ꯁꯧꯒꯠꯅꯗꯨꯅ ꯆꯠꯃꯤꯟꯅꯔꯛꯂꯤꯕ ꯀꯔꯝ ꯀꯔꯝꯕ ꯄꯥꯔꯇꯤꯒꯤ ꯌꯥꯎꯅ ꯏꯟꯗꯤꯄꯦꯟꯗꯦꯟꯠ MLAꯁꯤꯡꯒꯤ ꯃꯔꯛꯇꯒꯤꯁꯨ ꯃꯤꯅꯤꯁꯇꯔ ꯑꯣꯏꯅ ꯍꯥꯞꯆꯤꯟꯒꯗ꯭ꯔꯥ ꯍꯥꯏꯕꯒꯤ ꯃꯇꯥꯡꯗꯁꯨ ꯁꯦꯟꯇ꯭ꯔꯦꯜ ꯂꯤꯗꯔꯁꯤꯡꯗꯒꯤ ꯑꯌꯥꯕ ꯂꯧꯔꯨꯅꯕ ꯆꯠꯈꯤꯕꯅꯤ꯫ ꯅꯥꯀꯜ ꯑꯃꯔꯣꯝꯗ ꯆꯤꯐ ꯃꯤꯅꯤꯁꯇꯔ Y ꯈꯦꯝꯆꯥꯟꯅ ꯍꯌꯦꯡ ꯏꯝꯐꯥꯜꯗ ꯍꯜꯂꯛꯂꯕ ꯌꯥꯏ ꯍꯥꯏꯅ ꯄꯥꯎꯒꯤ ꯂꯤꯈꯨꯜ ꯑꯃꯅ ꯐꯣꯡꯗꯣꯔꯛꯂꯤ꯫ ꯑꯗꯨꯝ ꯑꯣꯏꯅꯃꯛ ꯍꯌꯦꯡ ꯃꯍꯥꯛꯅ ꯏꯝꯐꯥꯜꯗ ꯊꯨꯡꯂꯕꯒ ꯑꯋꯥꯠꯄ ꯃꯤꯅꯤꯁꯇꯔꯁꯤꯡ ꯍꯥꯞꯆꯤꯟꯗꯨꯅ ꯑꯅꯧꯕ ꯂꯩꯉꯥꯛ ꯑꯁꯤ ꯆꯥꯎꯊꯣꯛꯀꯗ꯭ꯔꯥ ꯍꯥꯏꯕꯒꯤ ꯃꯇꯥꯡꯗꯗꯤ ꯆꯞ ꯆꯥꯅ ꯈꯪꯕ ꯉꯝꯗ꯭ꯔꯤ꯫ ꯄꯥꯎꯒꯤ ꯂꯤꯈꯨꯜ ꯑꯃꯅ ꯍꯥꯏꯕꯗ ꯍꯌꯦꯡꯒꯤ ꯑꯣꯏꯅꯗꯤ ꯒꯚꯔꯅꯔ AK ꯕꯂꯥꯅ ꯄꯂꯦꯜꯗ ꯂꯩꯕ ꯑꯁꯥꯝ ꯔꯥꯏꯐꯜꯁꯀꯤ ꯍꯦꯗꯀ꯭ꯋꯥꯔꯇꯔꯗ ꯆꯠꯀꯗꯕ ꯄ꯭ꯔꯣꯒ꯭ꯔꯥꯝ ꯑꯃ ꯂꯩꯔꯤ꯫ ꯃꯐꯝ ꯑꯗꯨꯗ ꯊꯨꯡꯂꯕ ꯃꯇꯨꯡ ꯒꯕꯔꯅꯔꯅ ꯇꯦꯡꯅꯧꯄꯜ ꯗꯤꯁꯇ꯭ꯔꯤꯛ ꯍꯦꯗꯀ꯭ꯋꯥꯔꯇꯔꯗꯁꯨ ꯆꯠꯀꯅꯤ, ꯑꯗꯨꯒ ꯏꯝꯐꯥꯜꯗ ꯍꯜꯂꯛꯂꯕ ꯃꯇꯨꯡꯗ ꯂꯥꯡꯒꯣꯜ ꯚ꯭ꯌꯨ ꯄꯣꯏꯟꯠꯇꯁꯨ ꯆꯠꯀꯗꯕ ꯄ꯭ꯔꯣꯒ꯭ꯔꯥꯝꯁꯤꯡ ꯂꯩꯔꯤ꯫ ꯍꯌꯦꯡꯒꯤ ꯑꯣꯏꯅ ꯒꯕꯔꯅꯔꯒꯤ ꯇꯦꯟꯇꯦꯇꯤꯚ ꯄ꯭ꯔꯣꯒ꯭ꯔꯥꯝꯁꯤꯡ ꯑꯁꯤ ꯂꯩꯕꯅ ꯍꯌꯦꯡꯃꯛꯇꯤ ꯆꯤꯐ ꯃꯤꯅꯤꯁꯇꯔꯅ ꯍꯜꯂꯛꯂꯒꯁꯨ ꯑꯋꯥꯠꯄ ꯃꯤꯅꯤꯁꯇꯔꯁꯤꯡ ꯍꯥꯞꯆꯤꯟꯕꯒꯤ ꯋꯥꯁꯛ ꯂꯧꯕꯒꯤ ꯊꯧꯔꯝ ꯄꯥꯡꯊꯣꯛꯂꯗꯕ ꯌꯥꯏ ꯍꯥꯏꯔꯤ꯫ ꯑꯗꯨꯝ ꯑꯣꯏꯅꯃꯛ, ꯉꯁꯤ ꯅꯤꯅꯤ ꯍꯨꯝꯅꯤꯒꯤ ꯃꯅꯨꯡꯗ ꯑꯋꯥꯠꯄ ꯃꯤꯅꯤꯁꯇꯔꯁꯤꯡ ꯁꯣꯏꯗꯅ ꯋꯥꯁꯛ ꯂꯧꯍꯟꯗꯨꯅ ꯍꯥꯞꯆꯤꯟꯕ ꯑꯃꯁꯨꯡ ꯆꯤꯐ ꯃꯤꯅꯤꯁꯇꯔꯗꯒꯤ ꯍꯧꯔꯒ ꯗꯤꯄꯨꯇꯤ ꯆꯤꯐ ꯃꯤꯅꯤꯁꯇꯔ ꯑꯅꯤ ꯌꯥꯎꯅ ꯃꯤꯅꯤꯁꯇꯔꯁꯤꯡꯅ ꯄꯨꯒꯗꯕ ꯄꯣꯔꯠꯐꯣꯂꯤꯑꯣꯁꯤꯡꯒꯤ ꯌꯦꯟꯊꯣꯛꯄꯒꯤ ꯊꯕꯛ ꯃꯈꯥ ꯇꯥꯅ ꯄꯟꯊꯗꯅ ꯄꯥꯡꯊꯣꯛꯂꯒꯅꯤ ꯊꯥꯖꯅꯔꯤ꯫ ꯋꯥꯡꯈꯩꯒꯤ MLA Th Arun ꯀꯨꯃꯥꯔꯅꯁꯨ ꯆꯤꯐ ꯃꯤꯅꯤꯁꯇꯔ ꯍꯜꯂꯛꯂꯕ ꯃꯇꯨꯡꯗ ꯑꯋꯥꯠꯄ ꯃꯤꯅꯤꯁꯇꯔꯁꯤꯡ ꯍꯥꯞꯆꯤꯟꯗꯨꯅ ꯃꯅꯤꯄꯨꯔ ꯂꯩꯉꯥꯛ ꯆꯥꯎꯊꯣꯛꯂꯒꯅꯤ ꯑꯃꯁꯨꯡ ꯂꯩꯉꯥꯛ ꯑꯁꯤꯅ ꯆꯥꯎꯈꯠ ꯊꯧꯔꯥꯡꯗ ꯍꯦꯟꯅ ꯃꯥꯏ ꯑꯣꯟꯁꯤꯟꯕ ꯉꯝꯂꯒꯅꯤ ꯍꯥꯏꯕꯒꯤ ꯋꯥꯐꯝꯁꯤꯡ ꯑꯁꯤ ꯌꯥꯎꯁꯪ ꯁ꯭ꯄꯣꯔꯠꯁ ꯄꯥꯡꯊꯣꯛꯀꯗꯧꯔꯤꯕ ꯏꯝꯐꯥꯜ ꯏꯁꯀꯤ ꯁꯣꯏꯕꯝ ꯂꯩꯀꯥꯏ ꯋꯥꯡꯈꯩ ꯈꯨꯅꯧꯒꯤ ꯁꯤꯇꯤꯖꯦꯟꯁ ꯀ꯭ꯂꯕꯀꯤ ꯑꯀꯣꯏꯕꯗ ꯂꯝꯇꯨ ꯁꯦꯡꯕꯒꯤ ꯊꯕꯛ ꯄꯥꯡꯊꯣꯛꯂꯗꯨꯅ ꯃꯍꯥꯛꯅ ꯐꯣꯡꯗꯣꯛꯈ꯭ꯔꯦ꯫ ꯆꯩꯔꯛꯁꯤꯗ ꯉꯔꯥꯡꯗꯒꯤ ꯅ꯭ꯌꯨ ꯗꯦꯜꯂꯤꯗ ꯂꯩꯔꯛꯂꯤꯕ ꯆꯤꯐ ꯃꯤꯅꯤꯁꯇꯔꯅ ꯅ꯭ꯌꯨ ꯗꯦꯜꯂꯤꯒꯤ ꯁꯔꯗꯥꯔ ꯄꯇꯦꯜ ꯃꯥꯔꯒꯇ ꯂꯩꯕ ꯃꯅꯤꯄꯨꯔ ꯚꯕꯟꯗ ꯑꯁꯥꯝ ꯔꯥꯏꯐꯜꯁꯀꯤ ꯗꯤꯔꯦꯛꯇꯔ ꯖꯦꯅꯔꯦꯜ ꯂꯦꯐꯇꯤꯅꯦꯟꯠ ꯖꯦꯅꯔꯦꯜ ꯕꯤꯀꯥꯁ ꯂꯥꯈꯦꯔꯥꯒꯁꯨ ꯎꯅꯈ꯭ꯔꯦ꯫ ꯑꯁꯥꯝ ꯔꯥꯏꯐꯜꯁꯀꯤ ꯗꯤꯔꯦꯛꯇꯔ ꯖꯦꯅꯔꯦꯜꯒꯤ ꯃꯥꯏꯀꯩꯗꯒꯤ ꯂꯩꯕꯥꯛ ꯑꯁꯤꯒꯤ ꯈ꯭ꯋꯥꯏꯗꯒꯤ ꯂꯤꯔꯕ ꯄꯥꯔꯂꯤꯌꯥꯃꯦꯟꯇꯔꯤ ꯐꯣꯔꯁ ꯑꯃ ꯑꯣꯏꯔꯤꯕ ꯑꯁꯥꯝ ꯔꯥꯏꯐꯜꯁꯅ ꯃꯅꯤꯄꯨꯔꯒꯤꯗꯃꯛ ꯂꯧꯔꯤꯕ ꯊꯧꯗꯥꯡꯁꯤꯡ ꯆꯤꯐ ꯃꯤꯅꯤꯁꯇꯔꯗ ꯄꯥꯎꯗꯝꯈꯤ꯫ ꯂꯣꯏꯅꯅ ꯑꯁꯥꯝ ꯔꯥꯏꯐꯜꯁꯅ ꯏꯟꯗꯣ ꯃ꯭ꯌꯥꯟꯃꯥꯔ ꯉꯝꯈꯩ ꯄꯔꯤꯡ ꯉꯥꯛꯄꯗ ꯑꯆꯧꯕ ꯊꯧꯗꯥꯡ ꯂꯧꯔꯛꯂꯤꯕꯅꯤ꯫ ꯗꯤꯔꯦꯛꯇꯔ ꯖꯦꯅꯔꯦꯜꯒꯤ ꯋꯥꯐꯝꯗ ꯆꯤꯐ ꯃꯤꯅꯤꯁꯇꯔꯅꯁꯨ ꯃꯅꯤꯄꯨꯔꯗ ꯏꯪ ꯇꯞꯄ ꯃꯍꯧꯁꯥꯒꯤ ꯐꯤꯕꯝ ꯍꯟꯖꯤꯜꯂꯛꯅꯕ ꯍꯣꯠꯅꯕꯗ ꯑꯁꯥꯝ ꯔꯥꯏꯐꯜꯁꯅ ꯂꯧꯔꯛꯄ ꯊꯧꯗꯥꯡꯁꯤꯡꯕꯨꯁꯨ ꯊꯥꯒꯠꯄ ꯐꯣꯡꯗꯣꯛꯈꯤ ꯍꯥꯏꯔꯤ꯫ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯏꯝꯐꯥꯜ ꯑꯦꯌꯥꯔꯄꯣꯔꯠꯇꯒꯤ ꯂꯥꯌꯦꯡꯕ ꯆꯠꯈꯤꯕ MLA ꯕꯥꯜꯇꯦꯒꯤ ꯍꯛꯆꯥꯡ ꯃꯤꯖꯣꯔꯥꯝꯗ ꯄꯨꯔꯛꯈ꯭ꯔꯦ꯫ ꯉꯁꯤ ꯅꯨꯃꯤꯗꯥꯡ ꯑꯊꯦꯡꯕꯗ ꯆꯨꯔꯆꯥꯟꯄꯨꯔ ꯌꯧꯔꯛꯀꯅꯤ꯫ MLA ꯕꯨꯡꯖꯥꯒꯤꯟ ꯕꯥꯜꯇꯦ ꯂꯩꯈꯤꯗꯕꯗ ꯃꯩꯇꯩ ꯁꯣꯁꯥꯏꯇꯤ ꯆꯨꯔꯆꯥꯟꯄꯨꯔꯅ ꯊꯃꯣꯏ ꯁꯣꯛꯅ ꯑꯋꯥꯕ ꯐꯣꯡꯗꯣꯔꯛꯂꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯦ 3, 2023ꯗꯒꯤ ꯀꯨꯀꯤ-ꯖꯣꯁꯤꯡꯅ ꯑꯀꯟꯕ ꯂꯥꯟ ꯍꯧꯔꯛꯈꯤꯕ ꯅꯨꯃꯤꯠ ꯅꯤꯅꯤ ꯆꯟꯕ ꯃꯦ 4, 2023ꯗ ꯃꯇꯝ ꯑꯗꯨꯒꯤ ꯃꯅꯤꯄꯨꯔ ꯂꯩꯉꯥꯛꯀꯤ ꯆꯤꯐ ꯃꯤꯅꯤꯁꯇꯔꯅ ꯄꯥꯡꯊꯣꯛꯈꯤꯕ ꯍꯥꯏ ꯁꯦꯀ꯭ꯌꯨꯔꯤꯇꯤ ꯃꯤꯇꯤꯡ ꯑꯃꯗ ꯁꯔꯨꯛ ꯌꯥꯔꯨꯔꯒ ꯃꯁꯥꯒꯤ ꯌꯨꯝꯗ ꯍꯜꯂꯛꯄꯒꯤ ꯂꯝꯕꯤꯗ ꯁꯛꯈꯪꯗꯕ ꯃꯤꯑꯣꯏꯁꯤꯡꯒꯤ ꯃꯣꯕ ꯑꯃꯅ ꯆꯠꯊꯈꯤꯕ ꯑꯦꯇꯦꯛꯇ ꯁꯣꯛꯄꯗꯒꯤ ꯃꯈꯥ ꯇꯥꯅ ꯊꯥ ꯑꯁꯤꯒꯤ 8ꯗ ꯃꯅꯤꯄꯨꯔ ꯂꯩꯉꯥꯛꯅ ꯊꯧꯔꯥꯡ ꯇꯧꯕ ꯑꯦꯌꯥꯔ ꯑꯦꯝꯕꯨꯂꯦꯟꯁ ꯑꯃꯗ ꯒꯨꯔꯨꯒ꯭ꯔꯥꯝꯒꯤ ꯃꯦꯗꯥꯟꯇ ꯃꯦꯗꯤꯁꯤꯇꯤ ꯍꯣꯁꯄꯤꯇꯥꯜꯗ ꯂꯥꯌꯦꯡꯅꯕꯒꯤꯗꯃꯛ ꯄꯨꯈ꯭ꯔꯕꯁꯨ ꯂꯥꯌꯦꯡꯁꯪ ꯑꯗꯨꯅ ꯀꯟꯕ ꯉꯝꯍꯧꯗꯅ ꯂꯩꯈꯤꯗ꯭ꯔꯕ MLA ꯚꯨꯡꯖꯥꯒꯤꯟ ꯕꯥꯜꯇꯦꯒꯤ ꯍꯛꯆꯥꯡ ꯏꯝꯐꯥꯜ ꯑꯦꯌꯥꯔꯄꯣꯔꯠ ꯐꯥꯎꯗꯨꯅ ꯃꯌꯨꯝꯗ ꯄꯨꯔꯛꯄꯒꯤ ꯃꯍꯨꯠꯇ ꯃꯤꯖꯣꯔꯥꯝꯔꯣꯝꯗ ꯄꯨꯔꯛꯈ꯭ꯔꯦ꯫ ꯊꯧꯗꯣꯛ ꯑꯗꯨꯗ ꯃꯍꯥꯛ ꯐꯤꯕꯝ ꯂꯨꯅ ꯁꯣꯛꯇꯨꯅ ꯗꯤꯜꯂꯤꯒꯤ ꯇꯣꯉꯥꯟ ꯇꯣꯉꯥꯟꯕ ꯍꯣꯁꯄꯤꯇꯥꯜꯁꯤꯡꯗ ꯆꯍꯤ 2ꯔꯣꯝ ꯂꯥꯌꯦꯡ ꯂꯣꯏꯔꯕ ꯃꯇꯨꯡ ꯈꯔ ꯐꯒꯠꯂꯛꯇꯨꯅ ꯑꯦꯄ꯭ꯔꯤꯜ 18, 2025ꯗ ꯆꯨꯔꯆꯥꯟꯄꯨꯔꯗ ꯂꯩꯕ ꯃꯌꯨꯝꯗ ꯍꯜꯂꯛꯈꯤꯕꯅꯤ꯫ ꯑꯗꯨꯕꯨ ꯊꯥ ꯑꯁꯤꯒꯤ 7ꯇ ꯈꯪꯍꯧꯗꯅ ꯁꯣꯔ ꯍꯣꯟꯕ ꯋꯥꯔꯦ ꯍꯥꯏꯔꯛꯄꯗꯒꯤ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯄꯨꯈꯠꯈꯤ꯫ ꯃꯍꯥꯛꯄꯨ ꯂꯥꯌꯦꯡꯁꯪ ꯑꯗꯨꯅ ꯄꯟꯊꯗꯅ ICUꯗ ꯊꯝꯗꯨꯅ ꯂꯥꯏꯀꯠꯅꯈꯤ꯫ ꯑꯗꯨꯕꯨ ꯃꯍꯥꯛꯀꯤ ꯐꯤꯕꯝ ꯂꯨꯁꯤꯜꯂꯛꯄꯗꯒꯤ ꯆꯤꯐ ꯃꯤꯅꯤꯁꯇꯔ ꯋꯥꯏ ꯈꯦꯝꯆꯥꯟꯅ ꯂꯨꯆꯤꯡꯗꯨꯅ ꯑꯦꯌꯥꯔ ꯑꯦꯝꯕꯨꯂꯦꯟꯁ ꯑꯃ ꯊꯧꯔꯥꯡ ꯇꯧꯔꯕ ꯃꯇꯨꯡ ꯊꯥ ꯑꯁꯤꯒꯤ 8ꯗ ꯏꯝꯐꯥꯜ ꯑꯦꯌꯥꯔꯄꯣꯔꯠꯇꯒꯤ ꯒꯨꯔꯨꯒ꯭ꯔꯥꯝꯒꯤ ꯂꯥꯌꯦꯡꯁꯪ ꯑꯁꯤ ꯇꯝꯅ ꯄꯨꯗꯨꯅ ꯂꯥꯌꯦꯡꯂꯛꯈꯤꯕꯅꯤ꯫ ꯑꯗꯨꯕꯨ ꯂꯥꯌꯦꯡꯁꯪ ꯑꯗꯨꯅ ꯉꯔꯥꯡ ꯅꯨꯡꯊꯤꯜ ꯄꯨꯡ 2ꯒ ꯃꯤꯅꯤꯠ 19 ꯇꯥꯔꯛꯄꯗ ꯃꯍꯥꯛ ꯂꯩꯈꯤꯗ꯭ꯔꯦ ꯍꯥꯏꯅ ꯐꯣꯡꯗꯣꯔꯛꯈꯤꯕꯅꯤ꯫ ꯃꯍꯥꯛ ꯂꯩꯈꯤꯗ꯭ꯔꯕ ꯃꯇꯨꯡꯗ ꯏꯍꯥꯟ ꯍꯥꯟꯅ ꯏꯚꯥꯟꯖꯦꯂꯤꯀꯦꯜ ꯕꯥꯞꯇꯤꯁ ꯀꯟꯚꯦꯟꯁꯟ ꯆꯔꯆ ꯁꯦꯟꯇ꯭ꯔꯦꯜ ꯗꯦꯜꯂꯤꯅ ꯃꯐꯝ ꯑꯗꯨꯗ ꯂꯩꯕ ꯕꯥꯜꯇꯦ ꯕꯨꯡꯖꯥꯃꯣꯜꯒꯤ ꯀ꯭ꯋꯥꯔꯇꯔꯗ ꯑꯋꯥꯕ ꯐꯣꯡꯗꯣꯛꯄꯒꯤ ꯃꯤꯐꯝ ꯄꯥꯡꯊꯣꯛꯈꯤꯕꯅꯤ꯫ ꯑꯗꯨꯕꯨ ꯉꯁꯤ ꯅꯨꯃꯤꯠ ꯌꯨꯡꯕ ꯃꯇꯨꯡꯗ ꯃꯍꯥꯛꯀꯤ ꯍꯛꯆꯥꯡ ꯗꯤꯜꯂꯤꯗꯒꯤ ꯃꯤꯖꯣꯔꯥꯝꯒꯤ ꯑꯥꯏꯖꯣꯜꯗ ꯂꯩꯕ ꯂꯦꯡꯄꯨꯏ ꯑꯦꯌꯥꯔꯄꯣꯔꯠꯇ ꯄꯨꯔꯛꯇꯨꯅ ꯑꯦꯌꯥꯔꯄꯣꯔꯠ ꯑꯗꯨꯗ ꯅꯨꯡꯊꯤꯜ ꯄꯨꯡ 3 ꯇꯥꯔꯝꯗꯥꯏꯗ ꯌꯧꯔꯛꯈ꯭ꯔꯦ꯫ ꯑꯦꯌꯥꯔꯄꯣꯔꯠ ꯑꯗꯨꯗ ꯃꯍꯥꯛꯀꯤ ꯍꯛꯆꯥꯡ ꯌꯧꯔꯛꯄꯒ ꯑꯃꯨꯛ ꯍꯟꯅ ꯑꯋꯥꯕ ꯐꯣꯡꯗꯣꯛꯄꯒꯤ ꯃꯤꯐꯝ ꯄꯥꯡꯊꯣꯛꯇꯨꯅ ꯃꯍꯥꯛꯄꯨ ꯏꯀꯥꯏ ꯈꯨꯝꯅꯈꯤ꯫ ꯅꯨꯡꯊꯤꯜ ꯄꯨꯡ 4ꯔꯣꯝ ꯇꯥꯔꯛꯄꯗ ꯂꯦꯡꯄꯨꯏ ꯑꯦꯌꯥꯔꯄꯣꯔꯠ ꯊꯥꯗꯣꯛꯂꯝꯗꯨꯅ ꯃꯍꯥꯛꯀꯤ ꯍꯛꯆꯥꯡꯕꯨ ꯑꯥꯏꯖꯣꯜꯗ ꯄꯨꯔꯛꯈꯤ꯫ ꯑꯗꯨꯒ ꯅꯨꯃꯤꯗꯥꯡ ꯄꯨꯡ 10ꯔꯣꯝ ꯇꯥꯔꯛꯄꯗꯅ ꯆꯥꯛꯂꯦꯟ ꯑꯃ ꯌꯥꯎꯅ ꯑꯋꯥꯕ ꯑꯃꯨꯛ ꯍꯟꯅ ꯐꯣꯡꯗꯣꯛꯈꯤ꯫ ꯑꯗꯨꯝ ꯑꯣꯏꯅꯃꯛ, ꯍꯌꯦꯡ ꯑꯌꯨꯛ ꯑꯉꯟꯕ ꯄꯨꯡ 3 ꯇꯥꯔꯛꯄꯗꯒꯤ ꯍꯧꯗꯨꯅ ꯃꯍꯥꯛꯀꯤ ꯍꯛꯆꯥꯡꯕꯨ ꯆꯨꯔꯆꯥꯟꯄꯨꯔꯒꯤ ꯅ꯭ꯌꯨ ꯂꯪꯀꯥꯒꯤ ꯗꯣꯔꯀꯥꯁ ꯕꯦꯡꯗ ꯂꯩꯕ ꯃꯌꯨꯝ ꯇꯝꯅ ꯑꯥꯏꯖꯣꯜꯗꯒꯤ ꯇꯨꯏꯕꯥꯡ ꯊꯣꯡ ꯂꯥꯟꯗꯨꯅ ꯄꯨꯔꯛꯀꯗꯧꯔꯤ꯫ ꯑꯥꯏꯖꯣꯜꯗꯒꯤ ꯆꯨꯔꯆꯥꯟꯄꯨꯔ ꯐꯥꯎꯕꯒꯤ ꯁꯤꯟꯖꯣꯜꯗ ꯂꯩꯕ ꯖꯣꯃꯤ ꯌꯨꯊ ꯑꯦꯁꯣꯁꯤꯌꯦꯁꯟꯒꯤ ꯍꯣꯜꯗ ꯍꯌꯦꯡ ꯑꯌꯨꯛ ꯄꯨꯡ 5ꯗꯒꯤ 7 ꯐꯥꯎꯕ ꯀꯟꯗꯣꯂꯦꯟꯁ ꯃꯤꯇꯤꯡ ꯄꯥꯡꯊꯣꯛꯇꯨꯅ ꯑꯔꯣꯏꯕ ꯏꯀꯥꯏ ꯈꯨꯝꯅꯕ ꯎꯠꯀꯅꯤ꯫ ꯑꯗꯨꯒ ꯃꯊꯪ ꯃꯊꯪ ꯐꯥꯏꯇꯣꯝ, ꯈꯝꯖꯥꯡ, ꯁꯨꯡꯇꯨꯛ, ꯃꯨꯋꯥꯐꯦꯡ, ꯗꯤꯌꯥꯜ, ꯈꯥꯏ, ꯇꯥꯏꯐꯩ, ꯃꯨꯋꯥꯜꯅꯆꯤꯡꯕ ꯈꯨꯜꯁꯤꯡ ꯐꯥꯎꯗꯨꯅ ꯂꯥꯛꯀꯅꯤ꯫ ꯍꯥꯏꯔꯤꯕ ꯈꯨꯜꯁꯤꯡ ꯑꯁꯤꯗꯁꯨ ꯃꯍꯥꯛꯀꯤ ꯃꯐꯝꯗ ꯑꯔꯣꯏꯕ ꯏꯀꯥꯏ ꯈꯨꯝꯅꯕ ꯎꯠꯄꯒ ꯂꯣꯏꯅꯅ ꯃꯍꯥꯛ ꯃꯁꯥꯒꯤ ꯑꯦꯁꯦꯝꯕ꯭ꯂꯤ ꯀꯟꯁꯇꯤꯇ꯭ꯋꯦꯟꯁꯤ ꯑꯣꯏꯔꯤꯕ 56 ꯊꯥꯡꯂꯣꯟ ST ꯀꯟꯁꯇꯤꯇ꯭ꯋꯦꯟꯁꯤꯗ ꯍꯌꯦꯡ ꯑꯌꯨꯛ ꯄꯨꯡ 11 ꯃꯤꯅꯤꯠ 10ꯔꯣꯝ ꯇꯥꯔꯛꯄꯗ ꯊꯨꯡꯒꯅꯤ꯫ ꯃꯐꯝ ꯑꯁꯤꯗ ꯅꯨꯃꯤꯠ ꯌꯨꯡꯕ ꯐꯥꯎꯕ ꯆꯥꯛꯂꯦꯟ ꯑꯃ ꯌꯥꯎꯅ ꯃꯍꯥꯛꯀꯤ ꯍꯛꯆꯥꯡꯕꯨ ꯑꯣꯛꯄꯒꯤ ꯊꯧꯔꯝꯒ ꯂꯣꯏꯅꯅ ꯏꯀꯥꯏ ꯈꯨꯝꯅꯕ ꯑꯃꯁꯨꯡ ꯑꯋꯥꯕ ꯐꯣꯡꯗꯣꯛꯄꯒꯤ ꯊꯧꯔꯝꯁꯤꯡ ꯄꯥꯡꯊꯣꯛꯀꯅꯤ꯫ ꯑꯗꯨꯒ ꯅꯨꯃꯤꯠ ꯌꯨꯡꯉ ꯃꯇꯨꯡꯗ ꯊꯥꯂꯣꯟ ꯊꯥꯗꯣꯛꯂꯝꯗꯨꯅ ꯃꯨꯋꯥꯅꯣꯝ ꯁꯣꯡꯇꯜ ꯐꯥꯎꯅ ꯂꯥꯛꯂꯒ ꯑꯃꯨꯛ ꯍꯟꯅ ꯃꯨꯋꯥꯅꯣꯝꯗ ꯍꯟꯗꯨꯅ ꯅꯨꯡꯊꯤꯜ ꯄꯨꯡ 4ꯗꯒꯤ 6 ꯐꯥꯎꯕ ꯀꯟꯗꯣꯂꯦꯟꯁ ꯃꯤꯇꯤꯡ ꯄꯥꯡꯊꯣꯛꯇꯨꯅ ꯁꯔꯨꯛ ꯌꯥꯕꯁꯤꯡꯕꯨꯁꯨ ꯆꯥꯛꯂꯦꯟ ꯄꯤꯖꯒꯅꯤ꯫ ꯑꯗꯨꯒ ꯇꯨꯋꯥꯡꯇꯝ, ꯅ꯭ꯌꯨ ꯀꯥꯡꯀꯥꯞ, ꯂꯨꯡꯊꯨꯜ, ꯖꯤ ꯕꯨꯋꯥꯜꯖꯥꯡ, ꯄꯨꯝꯂꯣꯡ, ꯁꯨꯋꯥꯡꯗꯣ, ꯃꯥꯀꯣꯠ ꯑꯃꯁꯨꯡ ꯁꯤꯡꯒꯥꯔ ꯐꯥꯎꯗꯨꯅ ꯂꯥꯛꯂꯒ ꯍꯌꯦꯡ ꯅꯨꯃꯤꯗꯥꯡ ꯄꯨꯡ 11 ꯇꯥꯔꯛꯄꯗ ꯆꯨꯔꯆꯥꯟꯄꯨꯔꯒꯤ ꯅ꯭ꯌꯨ ꯂꯝꯀꯥ ꯗꯣꯔꯀꯥꯁ ꯕꯦꯡꯗ ꯂꯩꯕ ꯃꯍꯥꯛꯀꯤ ꯃꯌꯨꯝꯗ ꯊꯨꯡꯂꯒꯅꯤ ꯍꯥꯏꯔꯤ꯫ ꯃꯍꯥꯛ ꯂꯩꯈꯤꯗꯕꯗ ꯃꯩꯇꯩ ꯁꯣꯁꯥꯏꯇꯤ ꯆꯨꯔꯆꯥꯟꯄꯨꯔꯒꯤ ꯄ꯭ꯔꯁꯤꯗꯦꯟꯠ ꯃꯣꯏꯔꯥꯡꯊꯦꯝ ꯊꯣꯏꯕꯒꯤ ꯃꯥꯏꯀꯩꯗꯒꯤ ꯊꯃꯣꯏ ꯁꯣꯛꯅ ꯑꯋꯥꯕ ꯐꯣꯡꯗꯣꯔꯛꯂꯤ꯫ ꯃꯍꯥꯛ ꯂꯩꯈꯤꯗꯕ ꯑꯁꯤ ꯁ꯭ꯇꯦꯠ ꯑꯁꯤꯒꯤꯇ ꯅꯠꯇꯅ ꯃꯍꯥꯛꯀꯤ ꯀꯟꯁꯇꯤꯇ꯭ꯋꯦꯟꯁꯤꯒꯤ ꯃꯤꯌꯥꯝꯒꯤ ꯃꯥꯡꯖꯕꯅꯤ꯫ ꯃꯍꯥꯛꯀꯤ ꯏꯃꯨꯡ ꯃꯅꯨꯡ, ꯃꯔꯨꯞ ꯃꯄꯥꯡ ꯑꯃꯁꯨꯡ ꯁꯄꯣꯔꯇꯔꯁꯤꯡꯒꯤ ꯑꯋꯥꯕꯗꯁꯨ ꯁꯔꯨꯛ ꯌꯥꯖꯔꯤ ꯍꯥꯏꯔꯗꯨꯅ ꯃꯍꯥꯛꯀꯤ ꯊꯋꯥꯏꯅ ꯁꯦꯝꯕꯤꯔꯛꯄ ꯃꯄꯨꯒꯤ ꯃꯅꯥꯛꯇ ꯏꯪꯅ ꯆꯤꯛꯅ ꯂꯩꯔꯨꯕ ꯑꯣꯏꯔꯁꯅꯨ ꯍꯥꯏꯔꯤ꯫ ꯑꯃꯔꯣꯝꯗ ꯆꯨꯔꯆꯥꯟꯄꯨꯔꯒꯤ ꯗꯤꯁꯇ꯭ꯔꯤꯛ ꯃꯦꯖꯤꯁꯇ꯭ꯔꯦꯠ ꯙꯔꯨꯟ ꯀꯨꯃꯥꯔ ꯑꯦꯁꯟꯁꯨ ꯃꯍꯥꯛ ꯂꯩꯈꯤꯗꯕꯗ ꯊꯃꯣꯏ ꯁꯣꯛꯅ ꯑꯋꯥꯕ ꯐꯣꯡꯗꯣꯔꯛꯂꯤ꯫ ꯃꯍꯥꯛ ꯀꯠꯊꯣꯛꯂꯕ ꯃꯤꯌꯥꯝꯒꯤ ꯃꯤꯍꯨꯠꯅꯤ ꯑꯃꯁꯨꯡ ꯆꯣꯛꯊꯕ ꯅꯥꯏꯗꯅ ꯃꯤꯌꯥꯝꯒꯤ ꯆꯥꯎꯈꯠ ꯊꯧꯔꯥꯡꯒꯤ ꯊꯕꯛꯁꯤꯡ ꯄꯥꯡꯊꯣꯛꯂꯝꯃꯤ ꯍꯥꯏꯅ ꯁꯤꯡꯊꯥꯔꯛꯂꯤ꯫ ꯑꯃꯔꯣꯝꯗ ꯃꯍꯥꯛ ꯂꯩꯈꯤꯗꯕꯗ ꯆꯨꯔꯆꯥꯟꯄꯨꯔꯒꯤ ꯊꯥꯡꯈꯥꯜ ꯇ꯭ꯔꯥꯏꯕ ꯑꯣꯔꯒꯅꯥꯏꯖꯦꯁꯟ, KZTO, Kuki-Zo Council, KZC, Indigenous Tribal Leader Forum, ITLF ꯑꯃꯁꯨꯡ 55 ꯇꯤꯄꯥꯏꯃꯨꯈ ꯑꯦꯁꯦꯝꯕ꯭ꯂꯤ ꯀꯟꯁꯇꯤꯇ꯭ꯋꯦꯟꯁꯤꯒꯤ MLA ꯉꯨꯔꯁꯥꯡꯂꯨꯔ ꯁꯥꯟꯇꯦꯅꯁꯨ ꯃꯍꯥꯛꯀꯤ ꯆꯦꯔꯣꯜ ꯑꯃꯗ ꯊꯃꯣꯏ ꯁꯣꯛꯅ ꯑꯋꯥꯕ ꯐꯣꯡꯗꯣꯔꯛꯂꯤ꯫ ꯃꯍꯥꯛꯅ ꯁꯦꯝꯕꯤꯔꯛꯄ ꯃꯄꯨꯒꯤ ꯃꯐꯝꯗ ꯅꯨꯡꯉꯥꯏꯅ ꯄꯣꯊꯥꯕ ꯑꯣꯏꯔꯁꯅꯨ ꯍꯥꯏꯗꯨꯅ ꯃꯍꯥꯛꯅ ꯄꯥꯡꯊꯣꯛꯂꯝꯕ ꯊꯕꯛ ꯊꯧꯔꯝꯁꯤꯡꯗꯤ ꯀꯥꯎꯔꯔꯣꯏ ꯍꯥꯏꯕ ꯋꯥꯐꯝꯁꯨ ꯐꯣꯡꯗꯣꯔꯛꯂꯤ꯫ ꯑꯗꯨꯝ ꯑꯣꯏꯅꯃꯛ ꯃꯍꯥꯛꯀꯤ ꯍꯛꯆꯥꯡꯅ ꯍꯌꯦꯡ ꯅꯨꯃꯤꯗꯥꯡ ꯄꯨꯡ 11 ꯔꯣꯝ ꯇꯥꯔꯛꯄꯗ ꯆꯨꯔꯆꯥꯟꯄꯨꯔꯗ ꯂꯩꯕ ꯃꯁꯥꯒꯤ ꯌꯨꯝꯗ ꯌꯧꯔꯛꯂꯕꯁꯨ ꯃꯍꯥꯛꯀꯤ ꯑꯔꯣꯏꯕ ꯃꯊꯧ ꯃꯉꯝ ꯀꯔꯝꯕ ꯃꯇꯝꯗ ꯄꯥꯡꯊꯣꯛꯀꯗꯒꯦ ꯍꯥꯏꯕꯗꯨꯗꯤ ꯍꯧꯖꯤꯛ ꯐꯥꯎꯕꯒꯤ ꯑꯣꯏꯅꯗꯤ ꯂꯦꯞꯇ꯭ꯔꯤ꯫ ꯃꯅꯤꯄꯨꯔ ꯂꯩꯉꯥꯛꯅ ꯃꯤꯇꯣꯞ ꯈꯟꯗꯣꯛꯇ꯭ꯔꯤꯉꯩꯗ ꯃꯤꯀꯣꯛ ꯊꯤꯕ ꯌꯥꯔꯣꯏ ꯍꯥꯏꯕꯒꯤ ꯋꯥꯔꯦꯞ ꯂꯧꯗꯨꯅ ꯁꯦꯟꯇꯔꯗ ꯇꯛꯁꯤꯟꯒꯗꯕꯅꯤ꯫ ꯍꯧꯖꯤꯛꯇꯤ ꯃꯅꯤꯄꯨꯔꯗ ꯃꯤꯌꯥꯝꯒꯤ ꯂꯩꯉꯥꯛ ꯑꯃ ꯂꯩꯔꯕꯅꯤꯅ ꯂꯩꯉꯥꯛ ꯑꯁꯤꯅ ꯀꯦꯕꯤꯅꯦꯠ ꯃꯤꯐꯝ ꯄꯥꯡꯊꯣꯛꯇꯨꯅ ꯁ꯭ꯇꯦꯠ ꯑꯁꯤꯗꯒꯤ ꯃꯤꯇꯣꯞ ꯈꯟꯗꯣꯛꯇ꯭ꯔꯤꯉꯩꯗ ꯃꯤꯀꯣꯛ ꯊꯤꯕ ꯌꯥꯔꯣꯏ ꯍꯥꯏꯕꯒꯤ ꯋꯥꯔꯦꯞ ꯂꯧꯗꯨꯅ ꯁꯦꯟꯇꯔꯒꯤ ꯂꯨꯆꯤꯡꯕꯁꯤꯡꯗ ꯈꯪꯍꯟꯒꯗꯕꯅꯤ ꯍꯥꯏꯅ Campaign for Just and Fair Delimitation, JFDꯒꯤ ꯀꯟꯚꯦꯅꯔ ꯖꯤꯇꯦꯟꯗ꯭ꯔ ꯅꯤꯉꯣꯝꯕꯅ ꯐꯣꯡꯗꯣꯛꯈ꯭ꯔꯦ꯫ ꯋꯥꯐꯝ ꯑꯁꯤ JFDꯅ ꯁ꯭ꯇꯦꯠ ꯑꯁꯤꯗꯒꯤ ꯃꯤꯇꯣꯞꯁꯤꯡ ꯈꯟꯗꯣꯛꯂꯕ ꯃꯇꯨꯡꯗ ꯁꯦꯟꯁꯁ ꯑꯃꯗꯤ ꯗꯤꯂꯤꯃꯤꯇꯦꯁꯟꯅꯆꯤꯡꯕ ꯄꯥꯡꯊꯣꯛꯀꯗꯕꯅꯤ ꯍꯥꯏꯗꯨꯅ ꯄ꯭ꯔꯁꯤꯗꯦꯟꯠꯁ ꯔꯨꯜꯒꯤ ꯂꯩꯉꯥꯛ ꯂꯩꯔꯤꯉꯩ ꯃꯇꯝꯗꯒꯤ ꯂꯥꯎꯗꯨꯅ ꯂꯥꯛꯈꯤꯕꯒ ꯂꯣꯏꯅꯅ ꯃꯐꯝ ꯃꯐꯝ ꯈꯨꯗꯤꯡꯗ ꯆꯠꯇꯨꯅ ꯃꯤꯌꯥꯝꯒ ꯋꯥꯈꯜ ꯇꯥꯃꯤꯟꯅꯕꯒꯤ ꯈꯣꯡꯖꯪ ꯆꯠꯊꯔꯛꯄꯒꯤ ꯃꯈꯥ ꯇꯥꯔꯛꯄꯗ ꯏꯝꯐꯥꯜ ꯏꯁ ꯗꯤꯁꯇ꯭ꯔꯤꯛꯀꯤ ꯋꯥꯡꯈꯦꯝ ꯀꯝꯃꯨꯅꯤꯇꯤ ꯍꯣꯜꯗ ꯄꯥꯡꯊꯣꯛꯄ ꯃꯤꯐꯝꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯍꯧꯖꯤꯛ ꯃꯈꯥ ꯊꯥꯕ ꯄꯥꯎ ꯄꯤꯖꯔꯤ꯫ ECIꯅ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯄꯨꯝꯅꯃꯛꯀꯤ ꯏꯂꯦꯛꯁꯟ ꯀꯃꯤꯁꯅꯔꯁꯤꯡꯒ ꯅꯦꯁꯅꯦꯜ ꯔꯥꯎꯟ ꯇꯦꯕꯜ ꯀꯟꯐꯔꯦꯟꯁ ꯄꯥꯡꯊꯣꯛꯀꯗꯧꯔꯤ꯫ ꯏꯂꯦꯛꯁꯟ ꯀꯃꯤꯁꯟ ꯑꯣꯐ ꯏꯟꯗꯤꯌꯥ, ECIꯅ ꯂꯩꯕꯥꯛ ꯑꯁꯤꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯄꯨꯟꯅ 36ꯀꯤ ꯏꯂꯦꯛꯁꯟ ꯀꯃꯤꯁꯅꯔꯁꯤꯡꯒ ꯄꯨꯟꯅ ꯅꯦꯁꯅꯦꯜ ꯔꯥꯎꯟ ꯇꯦꯕꯜ ꯀꯟꯐꯔꯦꯟꯁ ꯑꯃ ꯂꯥꯛꯂꯤꯕ ꯂꯩꯕꯥꯛꯄꯣꯛꯄ ꯅꯨꯃꯤꯠꯇ ꯅ꯭ꯌꯨ ꯗꯦꯜꯂꯤꯗ ꯄꯥꯡꯊꯣꯛꯀꯗꯧꯔꯤ꯫ ꯑꯁꯤꯒꯨꯝꯕ ꯃꯈꯜꯒꯤ ꯑꯋꯥꯡꯕ ꯊꯥꯛꯀꯤ ꯀꯟꯐꯔꯦꯟꯁ ꯑꯁꯤ ꯍꯧꯈꯤꯕ ꯀꯨꯝꯖꯥ 1979ꯗ ꯄꯥꯡꯊꯣꯛꯈꯤꯕ ꯃꯇꯨꯡꯗꯒꯤ ꯆꯍꯤ 27 ꯄꯥꯡꯊꯣꯛꯇꯅ ꯂꯥꯛꯈꯤꯕꯅꯤ꯫ ꯑꯗꯨꯝ ꯑꯣꯏꯅꯃꯛ, ꯍꯟꯗꯛ ꯄꯥꯡꯊꯣꯛꯀꯗꯧꯔꯤꯕ ꯃꯤꯐꯝ ꯑꯁꯤꯗ ꯆꯤꯐ ꯏꯂꯦꯛꯁꯟ ꯀꯃꯤꯁꯅꯔ ꯒ꯭ꯌꯥꯅꯦꯁ ꯀꯨꯃꯥꯔꯅ ꯃꯌꯥꯏ ꯇꯥꯡꯕꯜ ꯂꯧꯔꯒ ꯏꯂꯦꯛꯁꯟ ꯀꯃꯤꯁꯅꯔꯁꯨ ꯑꯣꯏꯔꯤꯕ ꯁꯨꯈꯕꯤꯔ ꯁꯤꯡ ꯁꯥꯟꯙꯨ ꯑꯃꯁꯨꯡ ꯕꯤꯕꯦꯛ ꯖꯣꯁꯤꯁꯨ ꯁꯔꯨꯛ ꯌꯥꯒꯅꯤ ꯍꯥꯏꯔꯤ꯫ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯒꯤ ꯃꯥꯏꯀꯩꯗꯒꯤꯅ ꯏꯂꯦꯛꯁꯟ ꯀꯃꯤꯁꯅꯔꯒꯤ ꯈꯛꯇ ꯅꯠꯇꯅ ꯃꯈꯣꯏꯒꯤ ꯇꯦꯛꯅꯤꯀꯦꯜ ꯑꯃꯁꯨꯡ ꯂꯤꯒꯦꯜ ꯇꯤꯝꯁꯨ ꯁꯔꯨꯛ ꯌꯥꯒꯅꯤ꯫ ꯀꯟꯐꯔꯦꯟꯁ ꯑꯁꯤꯗ ECI ꯑꯃꯁꯨꯡ ꯁ꯭ꯇꯦꯠ ꯌꯨꯅꯤꯌꯟ ꯇꯦꯔꯤꯇꯣꯔꯤꯁꯤꯡꯒꯤ ꯏꯂꯦꯛꯁꯟ ꯀꯃꯤꯁꯅꯔꯁꯤꯡꯒꯒꯤ ꯃꯔꯛꯇ ꯂꯩꯅꯕ ꯃꯔꯤ ꯍꯦꯟꯅ ꯆꯦꯠꯁꯤꯜꯍꯟꯅꯕ ꯑꯃꯁꯨꯡ ꯃꯤꯈꯜꯗ ꯇꯦꯛꯅꯣꯂꯣꯖꯤꯁꯤꯡ ꯁꯤꯖꯤꯟꯅꯕꯒꯤ ꯃꯇꯥꯡꯗ ꯈꯟꯅꯒꯅꯤ ꯍꯥꯏꯔꯤ꯫ ꯉꯁꯤꯗꯒꯤ ꯃꯍꯩꯔꯣꯏ 36,725ꯅ ꯁꯔꯨꯛ ꯌꯥꯗꯨꯅ ꯀ꯭ꯂꯥꯁ 10ꯒꯤ ꯑꯦꯛꯖꯥꯝ ꯍꯧꯔꯒꯅꯤ꯫ ꯑꯔꯥꯟꯕ ꯄꯥꯝꯕꯩ ꯁꯤꯖꯤꯟꯅꯕꯗ ꯆꯦꯟꯅꯕꯁꯤꯡ ꯆꯍꯤ 10 ꯖꯦꯜꯗ ꯊꯝꯒꯅꯤ ꯑꯃꯁꯨꯡ ꯂꯨꯄꯥ ꯀ꯭ꯔꯣꯔ 1ꯒꯤ ꯁꯦꯟꯐꯝ ꯐꯥꯏꯟ ꯑꯣꯏꯅ ꯊꯤꯍꯟꯒꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯆꯠꯂꯤꯕ ꯀꯨꯝꯖꯥ 2026 ꯑꯁꯤꯒꯤꯁꯨ Board of Secondary Education Manipur, ꯕꯣꯁꯦꯝꯅ ꯂꯧꯗꯨꯅ High School Leaving Certificate class 10ꯒꯤ ꯑꯦꯛꯖꯥꯃꯤꯅꯦꯁꯟ ꯍꯌꯦꯡꯗꯒꯤ ꯍꯧꯔꯗꯨꯅ ꯄꯥꯡꯊꯣꯛꯂꯒꯅꯤ ꯍꯥꯏꯗꯨꯅ ꯁꯔꯨꯛ ꯌꯥꯒꯗꯕ ꯃꯍꯩꯔꯣꯏꯁꯤꯡꯅ ꯑꯔꯥꯟꯕ ꯄꯥꯝꯕꯩ ꯁꯤꯖꯤꯟꯅꯗꯅꯕ ꯑꯃꯁꯨꯡ ꯃꯁꯥ ꯃꯁꯥꯒꯤ ꯋꯥꯈꯜ ꯂꯧꯁꯤꯡꯅ ꯑꯦꯛꯖꯥꯃꯤꯅꯦꯁꯟ ꯑꯁꯤꯗ ꯁꯔꯨꯛ ꯌꯥꯅꯕ ꯕꯣꯁꯦꯝꯒꯤ ꯁꯦꯀ꯭ꯔꯦꯇꯔꯤ MG ꯇꯦꯂꯥꯟꯅ ꯄꯥꯎꯃꯤꯁꯤꯡꯒꯤ ꯈꯨꯠꯊꯥꯡꯗ ꯑꯄꯤꯜ ꯇꯧꯔꯛꯂꯤ꯫ ꯉꯁꯤ ꯅꯨꯡꯊꯤꯜ ꯕꯥꯎꯄꯔꯥꯗ ꯂꯩꯕ ꯕꯣꯁꯦꯝꯒꯤ ꯑꯣꯐꯤꯁꯇ ꯄꯥꯡꯊꯣꯛꯄ ꯄꯥꯎꯒꯤ ꯃꯤꯐꯝꯗ ꯋꯥꯐꯝ ꯑꯁꯤ ꯐꯣꯡꯗꯣꯛꯂꯗꯨꯅ ꯃꯍꯥꯛꯅ ꯃꯈꯥ ꯇꯥꯅ ꯍꯥꯏꯈꯤꯕꯗ, ꯕꯣꯁꯦꯝꯅ ꯆꯍꯤ ꯈꯨꯗꯤꯡꯒꯤ ꯄꯥꯡꯊꯣꯔꯛꯄꯒꯨꯝꯅ HSLC examination 2026 ꯍꯌꯦꯡꯗꯒꯤ ꯍꯧꯔꯒ ꯃꯊꯪ ꯊꯥꯒꯤ 23 ꯐꯥꯎꯕ ꯆꯠꯊꯔꯒꯅꯤ꯫ ꯑꯦꯛꯖꯥꯃꯤꯅꯦꯁꯟ ꯑꯁꯤꯗ ꯂꯩꯉꯥꯛꯀꯤ ꯃꯍꯩꯁꯪꯁꯤꯡꯗꯒꯤ ꯃꯍꯩꯔꯣꯏ 8,191, ꯑꯦꯗꯦꯗ ꯃꯍꯩꯁꯪꯁꯤꯡꯗꯒꯤ ꯃꯍꯩꯔꯣꯏ 1,498 ꯑꯃꯗꯤ ꯄ꯭ꯔꯥꯏꯚꯦꯠ ꯁ꯭ꯀꯨꯜꯁꯤꯡꯒꯤ ꯃꯍꯩꯔꯣꯏ 27,036, ꯄꯨꯟꯅ ꯃꯍꯩꯔꯣꯏ 36,725ꯅ ꯁꯔꯨꯛ ꯌꯥꯒꯅꯤ ꯍꯥꯏꯔꯤ꯫ ꯃꯍꯩꯔꯣꯏꯁꯤꯡ ꯑꯁꯤꯒꯤ ꯃꯅꯨꯡꯗ ꯅꯨꯄꯥ ꯃꯆꯥꯅ 18,375ꯅꯤ, ꯑꯗꯨꯒ ꯅꯨꯄꯤ ꯃꯆꯥ ꯃꯍꯩꯔꯣꯏꯁꯤꯡꯅ 18,350ꯅꯤ꯫ ꯃꯍꯩꯔꯣꯏꯁꯤꯡꯒꯤ ꯃꯅꯨꯡꯗ 19,046ꯅ ꯆꯤꯡꯒꯤ ꯃꯍꯩꯔꯣꯏꯁꯤꯡꯅꯤ, ꯑꯗꯨꯒ ꯇꯝꯄꯥꯛꯀꯤ ꯃꯍꯩꯔꯣꯏꯁꯤꯡꯒꯤ ꯃꯁꯤꯡꯅ 17,679ꯅꯤ꯫ ꯑꯦꯛꯖꯥꯃꯤꯅꯦꯁꯟ ꯑꯁꯤꯗ ꯆꯤꯡꯒꯤ ꯁꯦꯟꯇꯔ 61 ꯌꯥꯎꯅ ꯑꯄꯨꯟꯕ ꯁꯦꯟꯇꯔ 161ꯗ ꯃꯍꯩꯔꯣꯏꯁꯤꯡꯅ ꯁꯔꯨꯛ ꯌꯥꯒꯅꯤ꯫ ꯏꯔꯥꯡ ꯑꯁꯤꯅ IDP ꯑꯣꯏꯍꯜꯂꯕ ꯆꯤꯡꯒꯤ ꯃꯍꯩꯔꯣꯏ 161 ꯑꯃꯗꯤ ꯇꯝꯄꯥꯛꯀꯤ ꯃꯍꯩꯔꯣꯏ 231 ꯄꯨꯟꯅ IDP ꯃꯍꯩꯔꯣꯏ 392ꯁꯨ ꯁꯔꯨꯛ ꯌꯥꯒꯅꯤ ꯍꯥꯏꯔꯤ꯫ ꯄꯥꯡꯊꯣꯛꯀꯗꯧꯔꯤꯕ ꯑꯦꯛꯖꯥꯃꯤꯅꯦꯁꯟ ꯑꯁꯤ ꯊꯣꯛꯍꯟꯅꯤꯡꯗꯕ ꯊꯧꯗꯣꯛ ꯑꯃꯠꯇ ꯊꯣꯛꯇꯅꯕ ꯃꯥꯏ ꯄꯥꯛꯅ ꯄꯥꯡꯊꯣꯛꯅꯕꯒꯤꯗꯃꯛ ꯅꯣꯗꯦꯜ ꯑꯣꯐꯤꯁꯥꯔ 10 ꯈꯜꯂꯦ꯫ ꯏꯟꯁꯄꯦꯛꯁꯟ ꯇꯤꯝ 36 ꯁꯦꯝꯕꯒ ꯂꯣꯏꯅꯅ ꯁ꯭ꯄꯦꯁꯦꯜ ꯇꯤꯝ 12ꯅ ꯇꯝꯄꯥꯛꯀꯤ ꯁꯦꯟꯇꯔꯁꯤꯡꯗ ꯄꯥꯡꯊꯣꯛꯄ ꯑꯦꯛꯖꯥꯃꯤꯅꯦꯁꯟꯁꯤꯡ ꯌꯦꯡꯁꯤꯟꯒꯅꯤ꯫ ꯌꯦꯡꯁꯤꯟꯒꯗꯧꯔꯤꯕ ꯇꯤꯝ ꯃꯁꯤꯡ ꯑꯁꯤꯒ ꯆꯥꯎꯔꯥꯛꯅ ꯃꯥꯟꯅꯕ ꯇꯤꯝꯁꯤꯡꯁꯨ ꯆꯤꯡꯒꯤ ꯁꯦꯟꯇꯔꯁꯤꯡ ꯌꯦꯡꯁꯤꯟꯒꯅꯤ꯫ ꯑꯗꯨꯒ ꯑꯦꯛꯖꯥꯃꯤꯅꯦꯁꯟ ꯑꯁꯤꯒꯤ ꯑꯀꯨꯞꯄ ꯃꯔꯣꯜ, ꯁꯖꯦꯁꯟ ꯑꯃꯁꯨꯡ ꯀꯝꯄ꯭ꯂꯦꯟ ꯇꯧꯅꯤꯡꯕ ꯌꯥꯎꯔꯕꯁꯨ ꯈꯨꯗꯣꯡꯆꯥꯅꯕ ꯀꯟꯇ꯭ꯔꯣꯜ ꯔꯨꯝ ꯑꯃꯁꯨ ꯍꯥꯡꯂꯦ꯫ ꯀꯟꯇ꯭ꯔꯣꯜ ꯔꯨꯝ ꯑꯁꯤꯒꯤ ꯃꯣꯕꯥꯏꯜ ꯅꯝꯕꯔꯅ 8131805715ꯅꯤ꯫ ꯃꯁꯤꯗ ꯀꯅꯥꯒꯨꯝꯕꯁꯤꯡꯅ ꯑꯦꯛꯖꯥꯃꯤꯅꯦꯁꯟ ꯑꯁꯤꯒ ꯃꯔꯤ ꯂꯩꯅꯕ ꯋꯥꯐꯝꯁꯤꯡ ꯐꯣꯡꯗꯣꯔꯛꯄ ꯌꯥꯒꯅꯤ ꯍꯥꯏꯔꯤ꯫ ꯑꯗꯨꯒ ꯑꯦꯛꯖꯥꯃꯤꯅꯦꯁꯟ ꯑꯁꯤꯕꯨ ꯍꯛꯊꯦꯡꯅꯅ ꯌꯦꯡꯁꯤꯟꯒꯗꯧꯔꯤꯕ ASO, ASI, OC, inspection team ꯑꯃꯗꯤ ꯏꯟꯚꯤꯖꯤꯂꯦꯇꯔꯁꯤꯡꯒꯤ ꯇꯣꯉꯥꯟ ꯇꯣꯉꯥꯟꯕ ꯃꯤꯐꯝ ꯀꯌꯥ ꯄꯥꯡꯊꯣꯛꯇꯨꯅ ꯑꯦꯛꯖꯥꯃꯤꯅꯦꯁꯟ ꯑꯁꯤꯕꯨ ꯑꯁꯣꯏ ꯑꯉꯥꯝ ꯌꯥꯎꯗꯅꯕ ꯍꯣꯠꯅꯔꯤ ꯍꯥꯏꯈꯤ꯫ ꯂꯣꯏꯅꯅ ꯑꯦꯛꯖꯥꯃꯤꯅꯦꯁꯟ ꯑꯁꯤ ꯐ꯭ꯔꯤ ꯑꯦꯟ ꯐꯤꯌꯔ ꯑꯣꯏꯍꯟꯅꯕ ꯃꯍꯩꯔꯣꯏꯁꯤꯡ, ꯑꯣꯖꯥꯁꯤꯡ, ꯀ꯭ꯂꯕ, ꯑꯣꯔꯒꯅꯥꯏꯖꯦꯁꯟ ꯅꯠꯇ꯭ꯔꯒ ꯑꯦꯁꯣꯁꯤꯌꯦꯁꯟꯁꯤꯡꯅꯁꯨ ꯃꯇꯦꯡ ꯄꯥꯡꯕꯤꯌꯨ ꯍꯥꯏꯈꯤ꯫ ꯁꯦꯀ꯭ꯔꯦꯇꯔꯤꯅ ꯃꯈꯥ ꯇꯥꯅ ꯍꯥꯏ, ꯂꯩꯉꯥꯛꯀꯤ The Manipur Prevention of Malpractice in High School Leaving Certificate Examination and Higher Secondary Examination Act 2024ꯒꯤ ꯄ꯭ꯔꯣꯕꯤꯖꯟꯁꯤꯡꯒꯤ ꯃꯇꯨꯡ ꯏꯟꯅ ꯀꯔꯤꯒꯨꯝꯕ ꯑꯦꯛꯖꯥꯃꯤꯅꯦꯁꯟ ꯑꯁꯤꯗ ꯅꯠꯇꯕ ꯄꯥꯝꯕꯩ ꯁꯤꯖꯤꯟꯅꯕꯒꯤ ꯊꯧꯗꯣꯛ ꯑꯃ ꯊꯣꯔꯛꯄꯗ, ꯊꯧꯗꯣꯛ ꯑꯗꯨꯕꯨ ꯊꯣꯛꯍꯜꯂꯤꯕ, ꯊꯧꯗꯣꯛ ꯑꯗꯨꯕꯨ ꯊꯣꯛꯍꯟꯕꯗ ꯅꯥꯀꯣꯏꯅꯅ ꯅꯠꯇ꯭ꯔꯒ ꯍꯛꯊꯦꯡꯅꯅ ꯌꯥꯎꯔꯤꯕꯁꯤꯡꯕꯨ ꯖꯦꯜꯗ ꯆꯍꯤ 10 ꯊꯝꯒꯅꯤ ꯑꯃꯁꯨꯡ ꯁꯦꯜ ꯑꯣꯏꯅ ꯂꯨꯄꯥ ꯀ꯭ꯔꯣꯔ 1ꯁꯨ ꯐꯥꯏꯟ ꯑꯣꯏꯅ ꯊꯤꯍꯟꯒꯅꯤ꯫ ꯑꯦꯛ ꯑꯁꯤ ꯀꯨꯝꯖꯥ 2024ꯗꯒꯤ ꯆꯠꯅꯕ ꯍꯧꯔꯛꯂꯕꯅꯤ꯫ ꯑꯦꯛꯖꯥꯃꯤꯅꯦꯁꯟ ꯑꯁꯤꯒꯤꯗꯃꯛ ꯁꯦꯟꯇꯔꯁꯤꯡꯗꯁꯨ ꯑꯀꯟꯕ ꯆꯦꯛꯁꯤꯟ ꯊꯧꯔꯥꯡ ꯂꯧꯈꯠꯂꯦ꯫ ꯑꯦꯛꯖꯥꯃꯤꯅꯦꯁꯟ ꯑꯁꯤꯗ ꯁꯔꯨꯛ ꯌꯥꯒꯗꯧꯔꯤꯕ ꯃꯍꯩꯔꯣꯏꯁꯤꯡꯅ ꯄꯨꯛꯅꯤꯡ ꯋꯥꯈꯜ ꯂꯩꯇꯥꯅ ꯑꯃꯁꯨꯡ ꯑꯔꯥꯟꯕ ꯄꯥꯝꯕꯩ ꯁꯤꯖꯤꯟꯅꯗꯅ ꯁꯔꯨꯛ ꯌꯥꯗꯨꯅ ꯇꯨꯡꯒꯤ ꯄꯨꯟꯁꯤꯗ ꯃꯥꯏ ꯄꯥꯛꯄ ꯑꯣꯏꯔꯁꯅꯨ ꯍꯥꯏꯅꯁꯨ ꯃꯍꯥꯛꯅ ꯃꯍꯩꯔꯣꯏꯁꯤꯡꯗ ꯌꯥꯏꯐ ꯄꯥꯎꯖꯦꯜ ꯄꯤꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯀꯣꯡꯒ꯭ꯔꯦꯁꯀꯤ ꯃꯄꯥꯡꯒꯜ ꯍꯦꯟꯅ ꯀꯟꯈꯠꯍꯜꯂꯒꯅꯤ, ꯑꯖꯌ ꯀꯨꯃꯥꯔ ꯂꯥꯂꯨ꯫ ꯀꯦꯔꯂꯥꯒꯤ ꯆꯥꯎꯈꯠ ꯊꯧꯔꯥꯡꯁꯤꯡ ꯍꯛꯊꯦꯡꯅꯅ ꯌꯦꯡꯁꯤꯜꯂꯨꯅꯕ ꯄꯥꯎꯃꯤꯁꯤꯡ ꯏꯝꯐꯥꯜ ꯊꯥꯗꯣꯛꯈ꯭ꯔꯦ꯫ ꯏꯝꯐꯥꯜꯒꯤ ꯄ꯭ꯔꯦꯁ ꯏꯟꯐꯣꯔꯃꯦꯁꯟ ꯕ꯭ꯌꯨꯔꯣꯅ ꯃꯤꯅꯤꯁꯇ꯭ꯔꯤ ꯑꯣꯐ ꯏꯟꯐꯣꯔꯃꯦꯁꯟ ꯑꯦꯟ ꯕ꯭ꯔꯣꯗꯀꯥꯁꯇꯤꯡꯒꯤ ꯃꯈꯥꯗ ꯀꯣꯆꯤꯒꯤ PIB ꯑꯃꯁꯨꯡ ꯊꯤꯔꯨꯚꯟꯇꯄꯨꯔꯝꯒꯤ PIB ꯄꯨꯟꯅ ꯈꯨꯠꯁꯝꯅꯗꯨꯅ ꯁꯤꯟꯕ ꯄ꯭ꯔꯦꯁ ꯇꯨꯔ ꯑꯃꯗ ꯃꯅꯤꯄꯨꯔꯒꯤ ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥ ꯍꯥꯎꯁ 10ꯒꯤ ꯄꯥꯎꯃꯤ 10ꯅ ꯁꯔꯨꯛ ꯌꯥꯗꯨꯅ ꯀꯦꯔꯂꯥꯗ ꯄꯥꯏꯈꯠꯄ ꯐ꯭ꯂꯦꯒꯁꯤꯞ ꯄ꯭ꯔꯣꯖꯦꯛꯁꯤꯡꯒꯤ ꯊꯕꯛ ꯊꯧꯔꯝꯁꯤꯡ ꯍꯛꯊꯦꯡꯅꯅ ꯌꯦꯡꯁꯤꯜꯂꯨꯅꯕꯒꯤꯗꯃꯛ ꯉꯁꯤ ꯏꯝꯐꯥꯜ ꯊꯥꯗꯣꯛꯈ꯭ꯔꯦ꯫ ꯅꯨꯡꯊꯤꯜ ꯄꯣꯕꯣꯞꯇ ꯑꯦꯁꯤꯌꯥꯟ ꯍꯣꯁꯄꯤꯇꯥꯜꯗ ꯅꯣꯡꯃꯩ ꯀꯥꯞꯁꯤꯜꯂꯝꯂꯦ꯫ ꯉꯁꯤ ꯅꯨꯡꯊꯤꯜ ꯄꯨꯡ 3ꯒ ꯃꯤꯅꯤꯠ 10ꯔꯣꯝ ꯇꯥꯔꯛꯄꯗ ꯀ꯭ꯋꯥꯀꯩꯊꯦꯜꯗ ꯂꯩꯕ ꯑꯦꯁꯤꯌꯥꯟ ꯍꯣꯁꯄꯤꯇꯥꯜꯗ ꯁꯛꯈꯪꯗꯕꯁꯤꯡꯅ ꯅꯣꯡꯃꯩ ꯃꯔꯨ ꯑꯃ ꯀꯥꯞꯁꯤꯜꯂꯝꯂꯦ ꯍꯥꯏꯔꯤ꯫ UG ꯑꯃ ꯐꯥꯔꯦ꯫ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯗ ꯉꯁꯤ ꯁꯦꯀ꯭ꯌꯨꯔꯤꯇꯤ ꯐꯣꯔꯁꯅ ꯂꯝꯂꯥꯏ PSꯀꯤ ꯃꯅꯨꯡ ꯆꯟꯕ ꯌꯣꯔꯕꯨꯡ ꯈꯨꯅꯧꯗꯒꯤ ꯈꯣꯟꯗꯣꯝ ꯏꯕꯣꯝ ꯃꯣꯃꯣꯆꯥ ꯑꯦꯂꯥꯏꯁ ꯌꯥꯏꯐꯕ 31 ꯀꯧꯕ RPF PLAꯒꯤ ꯀꯦꯗꯔ ꯑꯃ ꯃꯣꯕꯥꯏꯜ ꯐꯣꯟ ꯑꯃꯒ ꯀꯣꯟꯅꯅ ꯐꯥꯔꯦ ꯍꯥꯏꯔꯤ꯫ ꯀꯨꯝꯖꯥ 1949ꯗꯒꯤ ꯑꯩꯈꯣꯏ ꯅꯤꯔꯒ ꯆꯥꯔꯛꯂꯤꯕꯅꯤ꯫ R.K. ꯃꯦꯒꯦꯟ꯫ ꯁꯨꯗꯠꯇꯨꯅ ꯊꯝꯕꯤꯕ ꯐꯤꯕꯝꯁꯤꯗ ꯍꯧꯔꯛꯂꯤꯕ ꯑꯉꯥꯡꯁꯤꯡꯗ ꯅꯤꯡꯇꯝꯅ ꯋꯥꯈꯜ ꯈꯟꯕ ꯉꯝꯂꯛꯇꯕ, ꯍꯣꯔꯦꯟ ꯀꯔꯤ ꯆꯥꯒꯅꯤ, ꯀꯔꯤ ꯁꯦꯠꯀꯅꯤ ꯍꯥꯏꯕ ꯉꯝꯂꯛꯇꯕ ꯄꯣꯠꯂꯨꯝꯅ ꯅꯜꯂꯦ ꯑꯃꯁꯨꯡ ꯀꯨꯝꯖꯥ 1949ꯗꯒꯤ ꯂꯩꯕꯥꯛ ꯑꯁꯤꯗ ꯇꯤꯟꯈꯤꯕꯗꯒꯤ ꯉꯁꯤ ꯐꯥꯎꯕ ꯑꯩꯈꯣꯏ ꯅꯤꯔꯒ ꯆꯥꯔꯛꯂꯤ ꯍꯥꯏꯅ ꯁꯣꯁꯤꯌꯦꯜ ꯑꯦꯛꯇꯤꯚꯤꯁ R.K. ꯃꯦꯒꯦꯟꯅ ꯉꯁꯤ ꯐꯣꯡꯗꯣꯛꯈ꯭ꯔꯦ꯫ ꯉꯁꯤ ꯗꯦꯃꯣꯀ꯭ꯔꯦꯇꯤꯛ ꯄꯤꯄꯜꯁ ꯐ꯭ꯔꯟꯠ, PDMꯅ ꯁꯤꯟꯗꯨꯅ ꯂꯝꯐꯦꯜꯗ ꯂꯩꯕ ꯇꯥꯟꯊꯥꯄꯣꯂꯤꯁ ꯁꯤꯅꯦꯃꯥ ꯍꯣꯜꯗ ꯄꯥꯡꯊꯣꯛꯈꯤꯕ ꯁꯣꯔꯠ ꯐꯤꯂꯝ ꯀꯟꯇꯦꯁ 2025ꯒꯤ ꯃꯅꯥ ꯃꯊꯨꯝ ꯌꯦꯟꯊꯣꯛꯄꯒꯤ ꯊꯧꯔꯝꯗ ꯑꯊꯣꯏꯕ ꯃꯤꯊꯨꯡꯂꯦꯟ ꯑꯣꯏꯈꯤꯕ R.K. ꯃꯦꯒꯦꯟꯅ ꯋꯥꯐꯝꯁꯤꯡ ꯑꯁꯤ ꯐꯣꯡꯗꯣꯛꯈꯤꯕꯅꯤ꯫ CLP leader ꯈꯜꯂꯛꯂꯕ K. ꯃꯦꯘꯆꯟꯗ꯭ꯔ ꯇꯔꯥꯝꯅ ꯑꯣꯛꯈ꯭ꯔꯦ꯫ ꯊꯥ ꯑꯁꯤꯒꯤ 5ꯗ ꯑꯣꯜ ꯏꯟꯗꯤꯌꯥ ꯀꯣꯡꯒ꯭ꯔꯦꯁ ꯀꯃꯤꯇꯤꯒꯤ ꯖꯦꯅꯔꯦꯜ ꯁꯦꯀ꯭ꯔꯦꯇꯔꯤ K.C. Venugopal MPꯅ ꯊꯣꯛꯄ ꯆꯦꯔꯣꯜ ꯑꯃꯒꯤ ꯃꯇꯨꯡ ꯏꯟꯅ ꯍꯥꯟꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯄ꯭ꯔꯁꯤꯗꯦꯟꯠ ꯑꯣꯏꯔꯝꯕꯗꯒꯤ ꯀꯣꯡꯒ꯭ꯔꯦꯁ ꯂꯦꯖꯤꯁꯂꯦꯆꯔ ꯄꯥꯔꯇꯤ, CLPꯒꯤ ꯂꯤꯗꯔ ꯑꯣꯏꯅ ꯈꯜꯂꯛꯈ꯭ꯔꯕ ꯋꯥꯡꯈꯦꯝ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯀꯩꯁꯥꯝ ꯃꯦꯘꯆꯟꯗ꯭ꯔꯕꯨ ꯇꯔꯥꯝꯅ ꯑꯣꯛꯈ꯭ꯔꯦ꯫ ꯊꯧꯔꯝ ꯑꯁꯤ ꯉꯁꯤ ꯋꯥꯡꯈꯦꯝ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯄꯥꯡꯊꯣꯛꯈꯤꯕꯅꯤ꯫ ꯀꯣꯡꯒ꯭ꯔꯦꯁ ꯄꯥꯔꯇꯤꯕꯨ ꯃꯄꯥꯡꯒꯜ ꯀꯟꯈꯠꯍꯟꯕꯒ ꯂꯣꯏꯅꯅ ꯃꯤꯌꯥꯝꯒꯤ ꯊꯕꯛ ꯇꯧꯗꯨꯅ ꯗꯦꯃꯣꯀ꯭ꯔꯦꯁꯤꯒꯤ ꯃꯇꯤꯛ ꯃꯌꯥꯏ ꯉꯥꯛꯀꯗꯕꯅꯤ ꯍꯥꯏꯕ ꯍꯤꯔꯝꯗ ꯌꯥꯏꯔꯤꯄꯣꯛ ꯕꯤꯁꯅꯨꯅꯥꯗ ꯂꯩꯕ ꯋꯥꯡꯈꯦꯝ ꯕ꯭ꯂꯣꯛ ꯀꯣꯡꯒ꯭ꯔꯦꯁ ꯀꯃꯤꯇꯤꯒꯤ ꯑꯣꯐꯤꯁꯇ ꯄꯥꯡꯊꯣꯛꯄ ꯊꯧꯔꯝꯗ ꯃꯍꯥꯛꯄꯨ ꯇꯔꯥꯝꯅ ꯑꯣꯛꯈꯤꯕꯅꯤ꯫ ꯉꯝꯈꯩꯗ ꯈꯥꯔꯤꯕ ꯁꯝꯕꯜ ꯊꯨꯗꯦꯛꯂꯝꯕ ꯃꯇꯝꯗ ꯑꯁꯥꯝ ꯔꯥꯏꯐꯜꯁꯅ ꯌꯦꯡꯗꯨꯅ ꯂꯩꯔꯤꯕ ꯀꯔꯤꯒꯤꯅꯣ? ꯁꯤꯕ ꯁꯦꯅꯥ꯫ ꯀꯨꯀꯤꯁꯤꯡꯅ ꯏꯟꯗꯤꯌꯥꯒꯤ ꯅꯣꯔꯠ ꯏꯁꯇ ꯂꯩꯔꯤꯕ ꯁ꯭ꯇꯦꯠꯁꯤꯡꯗ ꯂꯣꯒꯤ ꯋꯥꯡꯃꯗ ꯅꯥꯔꯣꯟꯗ ꯍꯦꯛ ꯍꯦꯛ ꯆꯪꯂꯛꯇꯨꯅ ꯂꯝ ꯈꯣꯞꯆꯤꯟꯅꯕ, ꯃꯨꯟꯅꯕ ꯍꯣꯠꯅꯔꯛꯂꯕ ꯐꯥꯎꯕꯗ ꯏꯟꯗꯤꯌꯥ ꯂꯩꯉꯥꯛꯅ ꯇꯨꯃꯤꯟꯅ ꯌꯦꯡꯗꯨꯅ ꯂꯩꯔꯤꯕꯁꯤ ꯀꯔꯤꯒꯤꯅꯣ? ꯃꯅꯤꯄꯨꯔ ꯑꯃꯗꯤ ꯃ꯭ꯌꯥꯟꯃꯥꯔꯒꯤ ꯉꯝꯈꯩꯗ ꯈꯥꯔꯤꯕ ꯉꯝꯈꯩ ꯁꯝꯕꯜ ꯊꯨꯗꯦꯛꯂꯝꯕꯗ ꯑꯁꯥꯝ ꯔꯥꯏꯐꯜꯁꯅ ꯌꯦꯡꯗꯨꯅ ꯂꯩꯔꯤꯕ ꯀꯔꯤꯒꯤꯅꯣ? ꯂꯝꯍꯦꯟ ꯇꯨꯍꯦꯟꯕꯁꯤꯡ ꯑꯁꯤꯒꯤ ꯃꯊꯛꯇ ꯂꯣꯒꯤ ꯑꯣꯏꯕ ꯆꯞ ꯆꯥꯕ ꯑꯦꯛꯁꯟ ꯂꯧꯈꯠꯀꯗꯕꯅꯤ ꯍꯥꯏꯅ ꯁꯤꯕ ꯁꯦꯅꯥ ꯃꯅꯤꯄꯨꯔ ꯄ꯭ꯔꯗꯦꯁꯀꯤ ꯄ꯭ꯔꯁꯤꯗꯦꯟꯠ ꯗꯥꯛꯇꯔ ꯑꯦꯝ ꯇꯣꯝꯕꯤꯅ ꯐꯣꯡꯗꯣꯛꯈ꯭ꯔꯦ꯫ ꯃꯍꯩꯔꯣꯏ 7000 ꯍꯦꯟꯕꯅ ꯁꯔꯨꯛ ꯌꯥꯗꯨꯅ ꯁ꯭ꯇꯦꯠꯁꯤꯒꯤ ꯀꯝꯄꯤꯇꯤꯇꯤꯚ ꯁ꯭ꯀꯣꯂꯥꯔꯁꯤꯞ ꯑꯦꯛꯖꯥꯝ ꯄꯥꯡꯊꯣꯛꯈ꯭ꯔꯦ꯫ ꯆꯍꯤ ꯈꯨꯗꯤꯡꯒꯤ ꯀ꯭ꯂꯥꯁ 3, 5 ꯑꯃꯗꯤ 8ꯀꯤ ꯃꯍꯩꯔꯣꯏꯁꯤꯡꯗ ꯁ꯭ꯀꯣꯂꯥꯔꯁꯤꯞ ꯄꯤꯅꯕꯒꯤꯗꯃꯛ ꯄꯥꯡꯊꯣꯛꯇꯨꯅ ꯂꯥꯛꯄ ꯁ꯭ꯇꯦꯠꯁꯤꯒꯤ ꯀꯝꯄꯤꯇꯤꯇꯤꯚ ꯁ꯭ꯀꯣꯂꯥꯔꯁꯤꯞ ꯑꯦꯛꯖꯥꯝ ꯉꯁꯤ ꯆꯤꯡ ꯑꯃꯗꯤ ꯇꯝꯒꯤ ꯗꯤꯁꯇ꯭ꯔꯤꯛ 15 ꯑꯃꯗꯤ ꯖꯣꯟ ꯑꯃ ꯌꯥꯎꯅ ꯇꯣꯉꯥꯟ ꯇꯣꯉꯥꯟꯕ ꯁꯦꯟꯇꯔ 16ꯇ ꯄꯨꯟꯅ ꯃꯍꯩꯔꯣꯏ 7000 ꯍꯦꯟꯕꯅ ꯁꯔꯨꯛ ꯌꯥꯗꯨꯅ ꯃꯥꯏ ꯄꯥꯛꯅ ꯄꯥꯡꯊꯣꯛꯈ꯭ꯔꯦ꯫ State Competitive Scholarship Exam, SCSE ꯑꯗꯨꯒ ꯃꯔꯤ ꯂꯩꯅꯕ ꯃꯅꯤꯄꯨꯔ ꯂꯩꯉꯥꯛꯀꯤ ꯗꯥꯏꯔꯦꯛꯇꯣꯔꯦꯠ ꯑꯣꯐ ꯑꯦꯖꯨꯀꯦꯁꯟ ꯑꯦꯁ ꯕꯤꯒ꯭ꯌꯥꯟ ꯃꯟꯗꯤꯔꯒꯤ ꯑꯣꯐꯤꯁꯥꯔ ꯑꯣꯏꯅꯥꯝ ꯃꯨꯍꯤꯟꯗ꯭ꯔꯣꯅ ꯄꯥꯎꯃꯤꯁꯤꯡꯗ ꯐꯣꯡꯗꯣꯔꯛꯄꯗ, ꯉꯁꯤ ꯄꯥꯡꯊꯣꯛꯂꯤꯕ ꯁ꯭ꯇꯦꯠ ꯀꯝꯄꯤꯇꯤꯇꯤꯚ ꯁ꯭ꯀꯣꯂꯥꯔꯁꯤꯞ ꯑꯦꯛꯖꯥꯝ ꯑꯁꯤ ꯃꯃꯥꯡꯗ ꯄꯥꯡꯊꯣꯛꯈꯤꯕꯁꯤꯡꯗꯗꯤ ꯇꯣꯉꯥꯟ ꯇꯣꯉꯥꯟꯕ ꯁꯕꯖꯦꯛ ꯃꯉꯥꯗ ꯃꯥꯔꯛ 25, 25ꯒꯤ ꯑꯣꯏꯅ ꯄꯥꯡꯊꯣꯛꯂꯝꯃꯤ꯫ ꯑꯗꯨꯕꯨ ꯀꯨꯝꯖꯥ 2021ꯗꯒꯤ ꯍꯧꯅ ꯑꯦꯛꯖꯥꯃꯤꯅꯦꯁꯟ ꯑꯁꯤꯒꯤ ꯄꯦꯇꯔꯟꯗ ꯑꯍꯣꯡꯕ ꯈꯔ ꯊꯝꯈꯤ꯫ ꯃꯔꯝ ꯑꯗꯨꯅ ꯑꯦꯛꯖꯥꯝꯁꯤꯗ ꯃꯜꯇꯤꯄꯜ ꯆꯣꯏꯁ ꯀ꯭ꯋꯦꯁꯆꯟ ꯑꯣꯏꯅ ꯃꯥꯔꯛ 100, 100ꯒꯤ ꯑꯣꯏꯕ ꯑꯦꯛꯖꯥꯝ ꯄꯥꯡꯊꯣꯛꯂꯦ꯫ ꯑꯗꯨꯝ ꯑꯣꯏꯅꯃꯛ, ꯑꯦꯛꯖꯥꯃꯤꯅꯦꯁꯟ ꯑꯁꯤ ꯀ꯭ꯂꯥꯁ 5 ꯑꯃꯗꯤ 8ꯀꯤ ꯃꯍꯩꯔꯣꯏ ꯈꯛꯇꯪꯒꯤ ꯑꯣꯏꯅ ꯇꯧꯔꯝꯕꯅꯤ꯫ ꯑꯗꯨꯕꯨ ꯀꯨꯝꯖꯥ 2024ꯗꯒꯤꯗꯤ ꯀ꯭ꯂꯥꯁ 3ꯒꯤꯗꯤ ꯍꯥꯞꯆꯤꯟꯗꯨꯅ ꯉꯁꯤ ꯐꯥꯎꯕ ꯑꯦꯛꯖꯥꯝ ꯑꯁꯤ ꯀ꯭ꯂꯥꯁ 3, 5 ꯑꯃꯗꯤ 8ꯀꯤ ꯑꯣꯏꯅ ꯄꯥꯡꯊꯣꯛꯇꯨꯅ ꯂꯥꯛꯂꯤ ꯍꯥꯏꯈꯤ꯫ ꯂꯣꯜꯒꯤ ꯅꯨꯃꯤꯠ ꯊꯧꯔꯝ ꯄꯥꯡꯊꯣꯛꯈ꯭ꯔꯦ꯫ ꯃꯤꯇꯩ ꯃꯌꯦꯛ ꯔꯤꯁꯔꯆ ꯁꯦꯟꯇꯔ ꯃꯥꯂꯣꯝ 1 ꯏꯝꯐꯥꯜꯅ ꯁꯤꯟꯗꯨꯅ ꯃꯩꯇꯩꯂꯣꯟ ꯃꯅꯤꯄꯨꯔꯤ ꯂꯣꯜꯒꯤ ꯅꯨꯃꯤꯠ ꯁꯦꯟꯇꯔ ꯑꯁꯤꯒꯤ ꯑꯣꯐꯤꯁꯇ ꯉꯔꯥꯡ ꯄꯥꯡꯊꯣꯛꯈ꯭ꯔꯦ ꯍꯥꯏꯅ ꯁꯦꯟꯇꯔ ꯑꯁꯤꯒꯤ ꯁꯦꯀ꯭ꯔꯦꯇꯔꯤ ꯑꯥꯏ ꯏꯕꯣꯝꯆꯥ ꯃꯤꯇꯩꯒꯤ ꯆꯦꯔꯣꯜ ꯑꯃꯅ ꯐꯣꯡꯗꯣꯔꯛꯂꯤ꯫ ꯂꯥꯞꯊꯣꯛꯅ ꯂꯩꯔꯤꯕ ꯃꯐꯝꯁꯤꯡꯗ ꯑꯅꯥ ꯂꯥꯌꯦꯡ ꯁꯪ ꯃꯇꯤꯛ ꯆꯥꯅ ꯊꯝꯕꯤꯕ ꯇꯉꯥꯏ ꯐꯗꯦ, ꯙꯅꯕꯤꯔ꯫ ꯁ꯭ꯇꯦꯠꯁꯤꯒꯤ ꯗꯤꯁꯇ꯭ꯔꯤꯛ ꯍꯦꯗꯀ꯭ꯋꯥꯔꯇꯔꯁꯤꯡꯗꯒꯤ ꯂꯥꯞꯊꯣꯛꯅ ꯂꯩꯔꯤꯕ ꯃꯐꯝꯁꯤꯡꯗ ꯑꯅꯥ ꯂꯥꯌꯦꯡꯁꯪꯁꯤꯡ ꯃꯇꯤꯛ ꯆꯥꯅ ꯊꯝꯕꯤꯕ ꯇꯉꯥꯏ ꯐꯗꯦ ꯍꯥꯏꯅ ꯅꯦꯁꯅꯦꯜ ꯄꯤꯄꯜꯁ ꯄꯥꯔꯇꯤ, NPP, ꯃꯅꯤꯄꯨꯔꯒꯤ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ ꯃꯥꯏꯕꯝ ꯙꯅꯕꯤꯔꯅ ꯐꯣꯡꯗꯣꯛꯈ꯭ꯔꯦ꯫ ꯋꯥꯐꯝ ꯑꯁꯤ ꯉꯁꯤ ꯀꯛꯆꯤꯡ ꯗꯤꯁꯇ꯭ꯔꯤꯛꯀꯤ ꯃꯅꯨꯡ ꯆꯟꯕ ꯍꯤꯌꯥꯡꯂꯝ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡꯗ ꯂꯩꯕ ꯑꯥꯔꯣꯡ ꯈꯨꯟꯖꯥꯎꯗ ꯅꯣꯡꯃꯒꯤ ꯑꯣꯏꯕ ꯂꯦꯝꯅ ꯂꯥꯌꯦꯡꯕꯒꯤ ꯀꯦꯝꯞ ꯑꯃꯗ ꯃꯍꯥꯛꯅ ꯐꯣꯡꯗꯣꯛꯈꯤꯕꯅꯤ꯫ ꯀꯦꯝꯞꯁꯤ NPP ꯃꯅꯤꯄꯨꯔꯒꯤ ꯃꯤꯠꯌꯦꯡ ꯃꯈꯥꯗ NPP ꯍꯤꯌꯥꯡꯂꯝ ꯕ꯭ꯂꯣꯛꯅ ꯁꯤꯟꯗꯨꯅ ꯄꯥꯡꯊꯣꯛꯈꯤꯕꯅꯤ ꯍꯥꯏꯔꯤ꯫ ꯃꯍꯩꯔꯣꯏꯁꯤꯡꯅ ꯃꯇꯝꯒꯤ ꯌꯥꯑꯣꯜꯁꯤꯒ ꯏꯔꯣꯏꯅꯅ ꯆꯠꯄ ꯉꯝꯅꯕ ꯍꯣꯠꯅꯒꯗꯕꯅꯤ, ꯗꯥꯛꯇꯔ ꯁꯨꯅꯂꯇꯥ꯫ ꯐꯥꯔꯃꯥꯁꯤ ꯇꯝꯂꯤꯕ ꯃꯍꯩꯔꯣꯏꯁꯤꯡꯅ ꯍꯧꯖꯤꯛꯇꯤ ꯃꯇꯝꯒꯤ ꯌꯥꯑꯣꯜꯁꯤꯒ ꯏꯔꯣꯏꯅꯅ ꯆꯠꯄ ꯉꯝꯅꯕ ꯍꯣꯠꯅꯒꯗꯕꯅꯤ꯫ ꯉꯁꯤꯗꯤ ꯀꯝꯄ꯭ꯌꯨꯇꯔꯒꯤ ꯅꯣꯂꯦꯖ ꯇꯉꯥꯏ ꯐꯗꯅ ꯂꯩꯕ ꯃꯊꯧ ꯇꯥꯔꯛꯂꯦ꯫ ꯍꯣꯡꯂꯛꯂꯤꯕ ꯌꯥꯑꯣꯜ ꯑꯁꯤꯗ ꯏꯔꯣꯏꯅꯅ ꯆꯠꯄ ꯉꯝꯗ꯭ꯔꯒꯗꯤ ꯑꯥꯎꯠꯗꯦꯇꯦꯗ ꯑꯣꯏꯗꯨꯅ ꯂꯩꯍꯧꯒꯅꯤ ꯍꯥꯏꯅ ꯐꯥꯔꯃꯥꯁꯤ ꯀꯥꯎꯟꯁꯤꯜ ꯑꯣꯐ ꯏꯟꯗꯤꯌꯥ, CPIꯒꯤ ꯁꯦꯟꯇ꯭ꯔꯦꯜ ꯀꯥꯎꯟꯁꯤꯜ ꯃꯦꯝꯕꯔ ꯗꯥꯛꯇꯔ ꯁꯣꯅꯂꯇꯥꯅ ꯐꯣꯡꯗꯣꯛꯈ꯭ꯔꯦ꯫ ꯋꯥꯐꯝ ꯑꯁꯤ college of pharmacy, Kangleipak medical and ꯅꯔꯁꯤꯡ ꯏꯟꯁꯇꯤꯇ꯭ꯌꯨꯠꯅ ꯃꯅꯤꯄꯨꯔ state pharmacy council ꯑꯃꯗꯤ ꯈꯣꯡꯅꯥꯡ ꯊꯥꯕ ꯌꯨꯅꯤꯚꯔꯁꯤꯇꯤꯒꯤ IQACꯒ ꯈꯨꯠꯁꯝꯅꯗꯨꯅ ꯅꯣꯡꯃꯒꯤ ꯑꯣꯏꯕ ꯁꯦꯃꯤꯅꯥꯔ ꯑꯃ ꯉꯁꯤ ꯅꯨꯡꯊꯤꯜ ꯄꯨꯡ 1 ꯇꯥꯕꯗ ꯌꯨꯅꯤꯚꯔꯁꯤꯇꯤ ꯑꯁꯤꯒꯤ ꯑꯣꯗꯤꯇꯣꯔꯤꯌꯝꯗ ꯄꯥꯡꯊꯣꯛꯄꯗ ꯗꯤꯒꯅꯤꯇꯔꯤ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯑꯁꯣꯁꯣ ꯈꯣꯂꯤꯗ ꯈꯨꯟꯗꯣꯡꯃꯌꯨꯝ ꯒꯧꯔꯍꯔꯤ ꯃꯙꯨꯃꯇꯤ ꯃꯥꯗꯔ ꯂꯦꯡꯒ꯭ꯋꯦꯖ ꯑꯦꯋꯥꯔꯗ ꯈꯨꯠꯁꯤꯟꯅꯈ꯭ꯔꯦ꯫ ꯁꯥꯍꯤꯇ꯭ꯌ ꯊꯧꯄꯥꯡꯂꯨꯞ ꯏꯝꯐꯥꯜ ꯃꯅꯤꯄꯨꯔꯅ ꯁꯤꯟꯗꯨꯅ ꯉꯔꯥꯡ ꯏꯟꯇꯔꯅꯦꯁꯅꯦꯜ ꯃꯥꯗꯔ ꯂꯦꯡꯒ꯭ꯋꯦꯖ ꯗꯦꯒ ꯃꯔꯤ ꯂꯩꯅꯅ ꯈꯨꯟꯗꯣꯡꯃꯌꯨꯝ ꯒꯧꯔꯍꯔꯤ ꯃꯙꯨꯃꯇꯤ ꯃꯥꯗꯔꯁ ꯂꯦꯡꯒ꯭ꯋꯦꯖ ꯑꯦꯋꯥꯔꯗ ꯌꯦꯟꯊꯣꯛꯄ ꯑꯃꯁꯨꯡ ꯁꯩꯔꯦꯡ ꯁꯩꯗꯤꯟꯅꯕꯒꯤ ꯊꯧꯔꯝ ꯄꯥꯡꯊꯣꯛꯈ꯭ꯔꯦ꯫ ꯀꯨꯝꯁꯤ ꯆꯍꯤꯒꯤ ꯑꯣꯏꯅ ꯃꯥꯎ ꯂꯦꯡꯒ꯭ꯋꯦꯖ ꯑꯦꯛꯇꯤꯚꯤꯁ ꯑꯁꯣꯁꯣ ꯈꯣꯂꯤꯗ ꯑꯦꯋꯥꯔꯗ ꯑꯁꯤ ꯈꯨꯠꯁꯤꯟꯅꯈꯤ꯫ ꯁ꯭ꯇꯦꯠ ꯁꯦꯟꯇ꯭ꯔꯦꯜ ꯂꯥꯏꯕ꯭ꯔꯦꯔꯤꯒꯤ ꯑꯣꯗꯤꯇꯣꯔꯤꯌꯝꯗ ꯄꯥꯡꯊꯣꯛꯈꯤꯕ ꯊꯧꯔꯝꯁꯤꯗ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯚꯥꯏꯁ ꯆꯥꯟꯁꯦꯂꯔ ꯄ꯭ꯔꯣꯐꯦꯁꯔ ꯄꯥꯎꯅꯝ ꯒꯨꯅꯤꯟꯗ꯭ꯔꯣꯅ ꯑꯊꯣꯏꯕ ꯃꯤꯊꯨꯡ, ꯀꯕꯨꯏ ꯁꯥꯍꯤꯇ꯭ꯌ ꯁꯃꯤꯇꯤꯒꯤ ꯄ꯭ꯔꯁꯤꯗꯦꯟꯠ ꯗꯥꯡꯃꯩ ꯂꯨꯡꯄꯨꯏꯖꯩ ꯀꯕꯨꯏꯅ ꯑꯈꯟꯅꯕ ꯃꯤꯊꯨꯡ ꯑꯃꯗꯤ ꯁꯥꯍꯤꯇ꯭ꯌ ꯊꯧꯄꯥꯡ ꯂꯨꯞꯀꯤ ꯄ꯭ꯔꯁꯤꯗꯦꯟꯠ ꯇꯣꯡꯕ꯭ꯔꯝ ꯑꯃꯔꯖꯤꯠꯅ ꯊꯧꯔꯝ ꯃꯄꯨ ꯑꯣꯏꯈꯤ꯫ ꯂꯣꯏꯅꯅ ꯂꯨꯞ ꯑꯁꯤꯒꯤ ꯁꯦꯀ꯭ꯔꯦꯇꯔꯤ ꯃꯌꯥꯡꯂꯝꯕꯝ ꯎꯇꯝ ꯀꯨꯃꯥꯔꯅ ꯂꯨꯞ ꯑꯁꯤꯅ ꯄꯥꯡꯊꯣꯔꯛꯈꯤꯕ ꯊꯕꯛ ꯊꯧꯔꯝꯁꯤꯡꯒꯤ ꯃꯇꯥꯡꯗ ꯃꯔꯤꯛ ꯆꯨꯝꯕ ꯔꯤꯄꯣꯔꯠ ꯑꯃ ꯊꯝꯈꯤ꯫ ꯃꯈꯥ ꯆꯠꯊꯔꯛꯄ ꯁꯩꯔꯦꯡ ꯁꯩꯗꯤꯟꯅꯕꯒꯤ ꯊꯧꯔꯝꯗ ꯔꯥꯏꯇꯔꯁ ꯌꯨꯅꯤꯌꯟꯒꯤ ꯏꯝꯐꯥꯜꯒꯤ ꯄ꯭ꯔꯁꯤꯗꯦꯟꯠ ꯑꯝꯖꯨꯟ ꯀꯕꯤꯔꯅ ꯆꯦꯌꯔ ꯂꯧꯗꯨꯅ ꯑꯏꯕꯁꯤꯡꯅ ꯁꯩꯔꯦꯡ ꯄꯥꯊꯣꯛꯈꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫